ꯉꯁꯤ ꯏꯪ ꯀꯨꯝꯖꯥ 2024 ꯖꯨꯂꯥꯏꯒꯤ 12 ꯏꯔꯥꯏ ꯅꯨꯃꯤꯠ ꯑꯁꯤꯗ ꯑꯩꯍꯥꯛꯅ ꯈ꯭ꯋꯥꯏꯒꯤ ꯃꯐꯝꯗ ꯊꯝꯖꯒꯗꯧꯔꯤꯕ ꯑꯁꯤ ꯍꯧꯈꯤꯕ ꯆꯍꯤ ꯏꯪ ꯀꯨꯝꯖꯥ 2023 ꯑꯃꯁꯨꯡ ꯀꯨꯝꯁꯤ ꯑꯩꯈꯣꯏꯒꯤ 2024 ꯑꯁꯤꯗꯗꯤ ꯃꯅꯤꯄꯨꯔꯒꯤ ꯃꯤꯌꯥꯝ ꯄꯨꯝꯕꯅ ꯑꯋꯥꯕꯒꯤ ꯏꯄꯥꯛꯇ ꯇꯥꯎꯅꯗꯨꯅ ꯑꯋꯥꯕꯒꯤ ꯆꯩꯊꯦꯡ ꯀꯌꯥ ꯈꯥꯡꯉꯝꯅ ꯉꯝꯗꯅ ꯈꯥꯡꯅꯔꯤꯕ ꯂꯥꯏꯕꯛ ꯊꯤꯔꯕ ꯃꯑꯣꯡ ꯑꯁꯤꯅ ꯃꯔꯝ ꯑꯣꯏꯔꯒ ꯄꯥꯡꯊꯣꯛꯅꯈꯤꯗ꯭ꯔꯕ ꯑꯩꯈꯣꯏꯒꯤ ꯁ꯭ꯔꯤ ꯁ꯭ꯔꯤ ꯖꯒꯅꯥꯊ ꯔꯊ ꯖꯥꯇ꯭ꯔꯥ ꯀꯥꯡ ꯆꯤꯡꯕꯒꯤ ꯀꯨꯝꯍꯩ ꯑꯁꯤ ꯃꯅꯤꯄꯨꯔꯗ ꯀꯔꯝꯕ ꯃꯇꯝꯗꯒꯤ ꯀꯔꯝ ꯇꯧꯅ ꯆꯪꯂꯛꯈꯤꯕꯒꯦ ꯍꯥꯏꯕꯗꯨꯒꯤ ꯃꯇꯥꯡꯗ ꯁꯝꯂꯞꯄ ꯋꯥꯔꯣꯜꯁꯤꯡꯅꯤ꯫ ꯃꯁꯤꯕꯨ ꯇꯥꯕꯤꯒꯗꯧꯔꯤꯕ ꯈ꯭ꯋꯥꯏꯒꯤ ꯃꯐꯝꯗ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯑꯍꯥꯟꯕꯗ ꯅꯣꯜꯂꯨꯛꯅ ꯈꯨꯔꯨꯝꯖꯔꯤ꯫ ꯑꯩꯈꯣꯏꯒꯤ ꯃꯅꯤꯄꯨꯔꯗ ꯃꯩꯗꯤꯡꯉꯨ ꯆꯔꯥꯏꯔꯣꯡꯕ ꯃꯍꯥꯔꯥꯖꯁꯤ ꯀꯩꯅꯣꯅꯤ, ꯃꯩꯇꯩ ꯅꯤꯡꯊꯧ ꯆꯔꯥꯏꯔꯣꯡꯕꯁꯤ 1697ꯗꯒꯤꯅ 1709 ꯐꯥꯎꯕ ꯄꯥꯟꯕꯤꯈꯤꯕ ꯃꯇꯝꯅꯤ꯫ ꯃꯥꯒꯤ ꯍꯥꯛꯇꯛꯇ ꯖꯒꯅꯥꯊꯇꯒꯤ ꯂꯥꯛꯄ ꯕꯥꯃꯣꯟ ꯂꯥꯏ ꯄꯨꯕ ꯅꯤꯁꯤꯔꯥꯝ, ꯅꯤꯙꯤꯔꯥꯝꯅ ꯑꯍꯣꯡꯀꯩ ꯆꯅꯨ ꯃꯥꯏꯄꯥꯛꯄꯤ ꯄꯥꯟꯅꯗꯨꯅ ꯃꯥꯒꯤ ꯏꯙꯤ ꯂꯥꯏꯄꯨꯕꯝ ꯀꯧꯈꯔꯦ ꯍꯥꯏꯕ ꯂꯥꯆꯟ ꯑꯃ ꯃꯩꯗꯤꯡꯉꯨ ꯆꯟꯗ꯭ꯔꯀꯤꯔꯇꯤ, ꯃꯍꯥꯔꯥꯖ ꯆꯟꯗ꯭ꯔꯀꯤꯔꯇꯤ ꯍꯥꯛꯇꯛ ꯍꯥꯏꯕꯗꯤ 1878ꯇ ꯏꯕ ꯕꯥꯃꯣꯟꯒꯤ ꯃꯩꯍꯧꯕꯔꯣꯜ ꯂꯥꯏꯔꯤꯛꯇ ꯑꯁꯨꯃꯥꯏꯅ ꯌꯥꯎꯏ꯫ ꯑꯗꯨꯕꯨ ꯋꯥꯐꯝ ꯑꯁꯤ ꯑꯇꯣꯞꯄ ꯕꯥꯃꯣꯟ ꯈꯣꯟꯊꯣꯛꯂꯣꯟꯒ ꯃꯔꯤ ꯂꯩꯅꯕ ꯂꯥꯏꯔꯤꯛꯇꯗꯤ ꯑꯣꯔꯤꯁꯥꯗꯒꯤ ꯕ꯭ꯔꯥꯍꯃꯟ ꯃꯇꯩ ꯃꯅꯥꯎꯅ ꯁ꯭ꯔꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯑꯍꯨꯝꯒꯤ ꯃꯨꯔꯇꯤꯒ ꯂꯣꯏꯅꯅ ꯃꯅꯤꯄꯨꯔꯗ ꯊꯨꯡꯂꯈꯤꯕꯒꯤ ꯋꯥꯔꯤ ꯑꯣꯏꯅ ꯑꯩꯈꯣꯏ ꯊꯦꯡꯅꯖꯩ꯫ ꯃꯗꯨ ꯑꯩ ꯌꯥꯝ ꯁꯝꯅ ꯑꯩ ꯄꯟꯖꯒꯦ꯫ ꯑꯩꯈꯣꯏꯒꯤ ꯃꯪꯇꯥꯛꯀꯤ ꯀꯔꯤꯒꯤ ꯌꯥꯝ ꯐꯖꯕ ꯃꯑꯣꯡꯗ ꯋꯥꯔꯤꯗꯨ ꯁꯥꯒꯠꯄꯅꯤ, ꯑꯗꯨ ꯁꯝꯖꯤꯟꯅ ꯌꯥꯝ ꯁꯝꯅ ꯍꯥꯏꯖꯒꯦ꯫ ꯑꯣꯔꯤꯁꯥꯒꯤ ꯀꯇꯛ ꯃꯅꯨꯡ ꯆꯅꯥꯒꯔ ꯀꯧꯕ ꯃꯐꯝꯗ ꯂꯨꯈ꯭ꯔꯥꯕꯤ ꯑꯃꯅ ꯂꯥꯏꯕꯨ ꯑꯣꯏꯗꯨꯅ ꯁ꯭ꯔꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯑꯍꯨꯝꯒꯤ ꯃꯤꯇꯝꯁꯤꯡ ꯂꯥꯠꯆꯔꯝꯃꯤ꯫ ꯃꯗꯨꯒꯤ ꯊꯧꯒꯜꯅ ꯕ꯭ꯔꯥꯍꯃꯟ ꯄꯨꯔꯨꯁꯣꯠꯇꯝ ꯑꯃꯁꯨꯡ ꯃꯍꯥꯛꯀꯤ ꯂꯣꯏꯅꯕꯤ ꯂꯛꯁꯃꯤ ꯄ꯭ꯔꯤꯌꯥ ꯑꯅꯤꯕꯨ ꯆꯪꯍꯜꯂꯝꯃꯤ꯫ ꯃꯇꯝ ꯈꯔ ꯂꯩꯔꯒꯗꯤ ꯕ꯭ꯔꯥꯍꯃꯟ ꯄꯨꯔꯨꯁꯣꯠꯇꯝꯒꯤ ꯊꯃꯣꯏꯗ ꯃꯇꯩ ꯃꯅꯥꯎ ꯃꯈꯣꯏ ꯑꯅꯤ ꯃꯩꯇ꯭ꯔꯕꯥꯛ ꯃꯅꯤꯄꯨꯔꯗ ꯊꯣꯛꯇꯨꯅ ꯌꯨꯝꯂꯤꯡ ꯅꯤꯡꯕꯒꯤ ꯋꯥꯈꯜ ꯄꯣꯛꯂꯝꯃꯤ꯫ ꯃꯄꯥꯟꯒꯤ ꯕ꯭ꯔꯥꯍꯃꯟꯁꯤꯡꯅ ꯑꯩꯈꯣꯏꯒꯤ ꯃꯅꯤꯄꯨꯔꯗ ꯊꯣꯛꯂꯛꯑꯒ ꯆꯠꯅꯤꯡꯕ, ꯃꯅꯤꯄꯨꯔꯗ ꯂꯩꯔꯨꯅꯤꯡꯕꯒꯤ ꯋꯥꯐꯝ ꯑꯁꯤ ꯑꯍꯥꯟꯕꯗꯗꯤ ꯂꯝꯗꯝ ꯑꯁꯤꯗ ꯀꯤꯌꯥꯝꯕ ꯃꯍꯥꯔꯥꯖꯒꯤ, ꯀꯤꯌꯥꯝꯕ ꯃꯩꯗꯤꯡꯉꯨ ꯀꯤꯌꯥꯝꯕꯒꯤ ꯍꯥꯛꯇꯛꯇ ꯕꯥꯃꯣꯟ ꯂꯩꯔꯝꯕ ꯊꯦꯡꯅꯔꯦ꯫ ꯊꯦꯡꯅꯔꯦ ꯁꯤ ꯏꯇꯤꯍꯥꯁꯀꯤ ꯔꯦꯀꯣꯔꯠꯁꯤꯡꯅ ꯒꯤ ꯑꯣꯏꯕ ꯋꯥꯐꯝꯅꯤ꯫ ꯊꯦꯡꯅꯔꯒꯁꯨ ꯃꯈꯣꯏ ꯂꯣꯠꯇꯅ ꯀꯔꯤꯗꯅ ꯂꯩꯔꯝꯕꯅꯤ, ꯏꯐꯣꯡ ꯐꯣꯡꯅ ꯑꯩꯈꯣꯏ ꯕ꯭ꯔꯥꯍꯃꯟꯅꯤ ꯍꯥꯏꯗꯅ ꯂꯩꯔꯝꯕ ꯅꯠꯇꯦ꯫ ꯑꯗꯨꯅ ꯃꯗꯨꯒꯤ ꯃꯇꯝꯗꯨꯗ ꯕ꯭ꯔꯥꯍꯃꯟ ꯂꯩꯔꯦꯕ ꯈꯪꯕꯗꯒꯤ ꯑꯩꯈꯣꯏꯒꯤ ꯕꯤꯁꯅꯨ ꯂꯥꯠꯄ ꯍꯧꯔꯦ ꯇꯧꯗꯅ ꯕ꯭ꯔꯥꯍꯃꯟꯁꯤꯡ ꯃꯁꯛ ꯈꯪꯕ ꯍꯧꯔꯦ꯫ ꯑꯗꯨ ꯈꯥꯒꯦꯝꯕ ꯃꯍꯥꯔꯥꯖꯒꯤ ꯃꯇꯝ ꯐꯥꯎꯗꯤ ꯃꯣꯏ ꯂꯣꯠꯇꯅ ꯑꯩꯈꯣꯏ ꯕ꯭ꯔꯥꯍꯃꯟꯅꯤ ꯑꯗꯨꯅꯤ ꯍꯥꯏꯕ ꯈꯪꯍꯟꯗꯕ ꯃꯈꯩ ꯃꯩꯗꯤꯡꯉꯨ ꯈꯥꯒꯦꯝꯕꯒꯤ ꯍꯥꯛꯇꯛꯇ ꯑꯩꯈꯣꯏꯒꯤ ꯉꯁꯤꯒꯤ ꯁꯤꯖꯒꯨꯔꯨꯝ ꯑꯣꯏꯔꯤꯕꯒꯤ ꯄꯨꯀꯣꯛꯅ ꯀꯪꯂꯥꯗ ꯊꯥꯎ ꯁꯨꯝꯕ ꯑꯣꯏꯗꯅ ꯊꯥꯎ ꯁꯨꯝꯃꯒ ꯑꯩꯈꯣꯏ ꯂꯣꯠꯂꯝꯃꯤꯃꯤ꯫ ꯑꯗ ꯂꯥꯟꯐꯥ ꯑꯃ ꯊꯦꯡꯅꯕꯗ "ꯅꯪꯗꯤ ꯀꯅꯥꯅꯣ?" "ꯇꯦꯂꯤ ꯊꯥꯎ ꯁꯨꯝꯕꯅꯦ" ꯇꯧꯕꯗꯒꯤ ꯕꯥꯃꯣꯟꯅꯦ ꯈꯪꯉꯛꯇꯅ ꯀꯣꯟꯅ ꯁꯤꯖꯒꯤ ꯒꯨꯔꯨ ꯑꯣꯏꯍꯟꯈꯤꯅ ꯁꯤꯖ ꯒꯨꯔꯨ ꯃꯌꯨꯝ ꯑꯣꯏꯅ ꯁꯥꯒꯩ ꯄꯤꯈꯤꯕꯅꯤ ꯍꯥꯏꯕꯒꯤ ꯑꯩꯈꯣꯏꯒꯤ ꯂꯥꯆꯟꯁꯤꯡ, ꯔꯦꯀꯣꯔꯠꯁꯤꯡ ꯑꯩꯈꯣꯏ ꯂꯩꯔꯤ꯫ ꯀꯩꯅꯣꯗ ꯃꯈꯣꯏ ꯑꯁꯣꯝꯗ ꯃꯦꯟꯂꯦꯟ ꯏꯟꯗꯤꯌꯥꯔꯣꯝꯗ ꯃꯨꯒꯣꯜꯁꯤꯡꯒꯤ, ꯃꯔꯨ ꯑꯣꯏꯅ ꯃꯨꯒꯣꯜꯁꯤꯡꯒꯤꯅꯤ꯫ ꯃꯨꯒꯣꯜꯁꯤꯡꯅ ꯍꯥꯠꯄꯤꯕ, ꯇꯨꯞꯄꯤꯕ, ꯑꯗꯒꯤ ꯅꯝꯗꯅ ꯑꯩꯈꯣꯏꯒꯤ ꯀꯟꯚꯔꯠ ꯇꯧꯍꯟꯕ, ꯑꯣꯜꯍꯟꯕ, ꯂꯥꯏꯅꯤꯡ ꯂꯥꯏꯁꯣꯟ ꯑꯣꯜꯍꯟꯕ ꯀꯩꯗꯧꯕ, ꯃꯗꯨꯒꯤ ꯂꯣꯜꯂꯒ ꯆꯦꯜꯂꯛꯄꯅꯤ꯫ ꯑꯗ ꯃꯣꯏꯅ ꯆꯦꯜꯂꯛꯏꯁꯦ ꯅꯨꯡꯉꯥꯏꯅ ꯆꯦꯜꯂꯛꯄ ꯅꯠꯇꯦ꯫ ꯃꯥꯏꯀꯩ ꯑꯩꯈꯣꯏ ꯇꯦꯈꯥꯎ ꯂꯝꯕꯤꯔꯣꯝꯗꯒꯤ, ꯗꯤꯃꯥꯄꯨꯔꯔꯣꯝꯗꯒꯤ ꯆꯪꯉꯛ ꯇꯥꯔꯁꯨ ꯁꯥ ꯀꯩ ꯃꯔꯛꯇꯅꯤ꯫ ꯑꯩꯈꯣꯏꯒꯤ ꯇꯣꯡꯖꯩ ꯃꯔꯤꯜ ꯂꯝꯕꯤꯔꯣꯝꯗ ꯆꯦꯜꯂꯛ ꯇꯥꯔꯁꯨ ꯑꯩꯈꯣꯏꯒꯤ ꯁꯥ ꯀꯩ ꯃꯔꯛꯇꯅꯤ꯫ ꯃꯗꯨ ꯇꯧꯔꯒ ꯊꯋꯥꯏ ꯈꯨꯕꯥꯛꯇ ꯍꯥꯞꯄꯒ ꯃꯅꯤꯄꯨꯔꯁꯤꯗꯩꯁꯤꯗ ꯅꯨꯡꯉꯥꯏꯕ, ꯃꯐꯝꯗꯨꯗ ꯕ꯭ꯔꯥꯍꯃꯟꯁꯤꯡꯕꯨ ꯌꯥꯝꯅ ꯏꯀꯥꯏ ꯈꯨꯝꯅꯕꯤ ꯀꯥꯏꯅ ꯈꯜꯂꯒ, ꯃꯁꯤꯗꯤ ꯀꯣꯟꯅ ꯃꯍꯥꯔꯥꯖ ꯆꯨꯔꯥꯆꯥꯟ ꯃꯍꯥꯔꯥꯖꯅ ꯄꯥꯜꯂꯕ ꯃꯇꯝ ꯐꯥꯎꯗ ꯚꯥꯔꯠꯀꯤ ꯃꯐꯝꯁꯤꯡꯗꯒꯤ, ꯅꯦꯄꯥꯜꯗꯒꯤ ꯐꯥꯎ ꯌꯥꯎꯅ, ꯑꯅꯛꯄ ꯑꯔꯥꯞꯄ ꯕꯦꯡꯒꯣꯜꯗꯒꯤ, ꯑꯁꯥꯝꯗꯒꯤ, ꯄꯨꯔꯤꯔꯣꯝꯗꯒꯤ, ꯑꯃꯗꯒꯤ, ꯒꯨꯖꯔꯥꯠꯂꯣꯝꯗꯒꯤ, ꯀꯔꯤꯔꯣꯝꯗꯒꯤ ꯆꯪꯉꯛꯑꯒ ꯂꯥꯛꯈꯤꯕꯅꯤ꯫ ꯃꯗꯨꯅ ꯅꯨꯡꯉꯥꯏꯕꯒꯤ, ꯑꯩꯈꯣꯏꯒꯤ ꯂꯩꯕ ꯅꯨꯡꯉꯥꯏ꯫ ꯑꯗꯨꯁꯨ ꯑꯌꯥꯝꯕ ꯃꯇꯝ ꯐꯥꯎꯕꯗꯤ ꯑꯩꯈꯣꯏꯒꯤ ꯂꯦꯠ ꯀꯩꯅꯣ ꯐꯥꯎꯕꯗꯤ, ꯕ꯭ꯔꯤꯇꯤꯁꯁꯤꯡꯒꯤ ꯀꯩꯅꯣ ꯑꯣꯏꯗ꯭ꯔꯤ ꯐꯥꯎꯗꯤ ꯕꯥꯃꯣꯟꯁꯤꯡꯁꯤ, ꯕ꯭ꯔꯥꯍꯃꯟꯁꯤꯡꯁꯤ ꯏꯟꯗꯤꯌꯥꯒꯤ ꯃꯐꯝꯁꯤꯡꯗ ꯑꯀꯤꯕ ꯑꯗꯨꯝ ꯂꯩꯕꯅꯤ, ꯑꯩꯈꯣꯏꯒꯤ ꯃꯨꯒꯣꯜꯁꯤꯡꯒꯤ ꯃꯈꯨꯠꯇ ꯀꯔꯤ ꯇꯧꯒꯗꯕ, ꯀꯩꯗꯧꯒꯗꯕ ꯍꯥꯏꯕꯅꯆꯤꯡꯕ ꯑꯗꯨꯅꯤ꯫ ꯑꯗꯨꯅ ꯃꯈꯣꯏ ꯃꯇꯩ ꯃꯅꯥꯎ ꯑꯅꯤ ꯀꯨꯞꯅ ꯋꯥꯇꯥꯅꯔꯕ ꯃꯇꯨꯡꯗ ꯃꯈꯣꯏꯒꯤ ꯑꯄꯥꯝꯕ ꯑꯗꯨ ꯂꯥꯏꯕꯨ ꯂꯨꯈ꯭ꯔꯥꯕꯤ ꯑꯗꯨꯗ ꯈꯪꯍꯟꯗꯨꯅ ꯏꯕꯨꯡꯉꯣꯒꯤ ꯊꯧꯒꯜ ꯀꯥꯏꯗꯅꯕ ꯁꯤꯟꯕꯤꯍꯧꯅꯕ ꯍꯥꯏꯖꯔꯝꯃꯤ꯫ ꯑꯗꯨꯕꯨ ꯂꯥꯏꯕꯨ ꯂꯨꯈ꯭ꯔꯥꯕꯤ ꯑꯗꯨꯅ ꯃꯍꯥꯛ ꯁꯤꯗ꯭ꯔꯤꯕ ꯐꯥꯎꯕꯗꯤ ꯁ꯭ꯔꯤ ꯁ꯭ꯔꯤ ꯖꯒꯅꯥꯊ ꯏꯕꯨꯡꯉꯣꯒꯤ ꯊꯧꯒꯜ ꯀꯥꯏꯗꯅ ꯇꯧꯕꯤꯈꯣ ꯍꯥꯏꯗꯨꯅ ꯀꯟꯅ ꯍꯥꯏꯖꯕꯗꯒꯤ ꯌꯥꯗꯕ ꯉꯝꯗꯗꯨꯅ ꯃꯇꯝ ꯈꯔꯒ ꯑꯃꯨꯛ ꯊꯧꯒꯜ ꯃꯈꯥ ꯆꯠꯊꯗꯨꯅ ꯂꯩꯔꯝꯃꯤ꯫ ꯑꯗꯨꯕꯨ ꯕ꯭ꯔꯥꯍꯃꯟ ꯄꯨꯔꯨꯁꯣꯠꯇꯝꯒꯤ ꯊꯃꯣꯏꯗ ꯃꯅꯤꯄꯨꯔ ꯆꯠꯅꯤꯡꯕꯒꯤ ꯏꯈꯧ ꯂꯥꯡꯕꯅ ꯊꯨꯝꯍꯠꯂꯛꯈꯤꯕꯅ ꯃꯇꯩ ꯃꯅꯥꯎ ꯃꯈꯣꯏ ꯑꯅꯤ ꯂꯥꯏꯕꯨ ꯂꯨꯈ꯭ꯔꯥꯕꯤ ꯇꯥꯛꯂꯝꯗꯅ ꯈꯣꯡꯂꯦꯡꯅꯕ ꯋꯥꯔꯦꯞꯅꯈꯤ꯫ ꯃꯗꯨꯒꯤ ꯃꯈꯥ ꯇꯥꯔꯛꯈꯤꯕ ꯊꯧꯗꯣꯛ ꯈꯔꯗꯒꯤ, ꯍꯥꯏꯗꯤ ꯃꯣꯏ ꯂꯣꯟꯅ ꯆꯦꯜꯂꯛꯇꯅ ꯇꯧꯏ, ꯑꯗꯨ ꯃꯃꯪꯗ ꯒꯣꯕꯤꯟꯗꯖꯤ ꯊꯣꯛꯂꯛꯑꯒ, ꯑꯩꯈꯣꯏ ꯁ꯭ꯔꯤ ꯖꯒꯅꯥꯊ ꯊꯣꯛꯂꯛꯑꯒ, ꯀꯩꯅꯣ, "ꯑꯩꯁꯨ ꯆꯠꯀꯅꯤꯒ" ꯍꯥꯏ, ꯑꯗꯨꯅ ꯑꯇꯣꯞꯄ ꯋꯥꯔꯤ ꯑꯃ ꯑꯣꯏꯖꯈ꯭ꯔꯁꯅꯨ꯫ ꯃꯣꯏꯁꯤ ꯂꯣꯟꯅ ꯆꯦꯜꯂꯛꯅꯕ ꯇꯧꯗꯅ ꯈꯣꯠꯇꯅ ꯇꯧꯕꯗꯒꯤ ꯀꯣꯟꯅꯗꯤ ꯊꯧꯗꯣꯛ ꯈꯔꯒꯤ ꯃꯇꯨꯡꯗ ꯂꯨꯈ꯭ꯔꯥꯕꯤꯁꯤꯅ, "ꯐꯔꯦ, ꯑꯗꯨꯗꯤ ꯅꯣꯏ ꯑꯩꯒꯤ ꯂꯥꯏꯁꯦ, ꯑꯩꯅ ꯁꯦꯕꯥ ꯐꯪꯖꯔꯤꯕ ꯂꯥꯏꯁꯤꯡꯁꯤ ꯄꯨꯔꯒ ꯆꯠꯄꯤꯈ꯭ꯔꯣ꯫ ꯑꯗꯨꯕꯨ ꯃꯣꯏꯅꯕꯨ ꯃꯣꯏꯁꯦ ꯂꯨꯅ ꯇꯧꯕꯤꯌꯨ꯫ ꯃꯣꯏ ꯂꯨꯅ ꯇꯧꯗꯕ ꯃꯇꯝꯗꯅꯦ, ꯅꯣꯏꯁꯦ ꯑꯋꯥꯐꯝꯗ ꯑꯩꯅ ꯋꯥꯔꯤꯕ ꯁꯨꯃꯥꯏꯅ ꯇꯥꯎꯀꯣ" ꯍꯥꯏꯕ ꯁꯥꯞ ꯑꯣꯏ, ꯑꯩꯈꯣꯏ ꯕꯣꯔ ꯑꯣꯏ ꯇꯧꯗꯅ ꯂꯨꯅ ꯇꯧꯕꯤꯌꯨꯒ ꯍꯥꯏꯕ ꯋꯥꯍꯩꯁꯤ ꯇꯧꯔꯒ ꯃꯨꯔꯇꯤ ꯑꯍꯨꯝꯁꯤ ꯄꯤꯔꯒ ꯕ꯭ꯔꯥꯍꯃꯟ ꯃꯇꯩ ꯃꯅꯥꯎꯁꯤ ꯃꯅꯤꯄꯨꯔ ꯆꯠꯄ ꯌꯥꯍꯜꯂꯛꯈꯤ ꯍꯥꯏꯗꯅ ꯋꯥꯔꯤꯁꯤꯗ ꯌꯥꯎꯔꯤ꯫ ꯑꯁꯨꯝ ꯇꯧꯅ ꯕ꯭ꯔꯥꯍꯃꯟ ꯃꯇꯩ ꯃꯅꯥꯎꯅ ꯏꯕꯨꯡꯉꯣ ꯏꯕꯦꯝꯃ ꯑꯍꯨꯝꯒꯤ ꯃꯤꯇꯝ ꯄꯨꯗꯨꯅ ꯂꯥꯛꯈꯤꯕꯅ ꯃꯩꯇ꯭ꯔꯕꯥꯛꯀꯤ ꯇꯝꯄꯥꯛ ꯂꯝꯗꯝ ꯌꯧꯔꯛꯅꯕꯒꯤ ꯂꯝꯕꯤꯗ ꯂꯥꯜꯂꯛꯄ ꯀ꯭ꯋꯥꯏ ꯍꯥꯏꯁꯤ ꯕꯔꯥꯛ ꯇꯨꯔꯦꯟꯕꯨꯅꯤ꯫ ꯃꯩꯇꯩ ꯑꯍꯜ ꯂꯃꯟꯁꯤꯡꯅ ꯉꯁꯤꯒꯤ ꯕꯔꯥꯛ ꯇꯨꯔꯦꯜ ꯍꯥꯏꯅ ꯑꯩꯈꯣꯏꯅ ꯈꯪꯅꯔꯤꯁꯤ ꯀ꯭ꯋꯥꯏ ꯇꯨꯔꯦꯜ ꯍꯥꯏꯔꯒ ꯈꯪꯅꯩ꯫ ꯇꯨꯔꯦꯜ ꯂꯥꯜꯂꯛꯄꯗ ꯃꯣꯏ ꯂꯥꯏ ꯁꯦꯕꯥ ꯆꯠꯇꯅ ꯀꯩꯗꯧꯗꯅ ꯇꯧꯗꯅ, ꯏꯔꯨ ꯁꯥꯖꯦꯡꯗꯅ, ꯂꯨꯛ ꯁꯦꯕꯥ ꯐꯪꯗꯅ ꯀꯩꯗꯧꯗꯅ ꯇꯧꯔꯒ ꯃꯩꯇꯩ ꯂꯩꯕꯥꯛ ꯌꯧꯁꯤꯜꯂꯛꯄꯒꯤ ꯋꯥꯔꯤ ꯑꯣꯏꯅ ꯄꯤꯕꯤ꯫ ꯃꯗꯩꯁꯤꯗ ꯌꯥꯝꯅ ꯑꯉꯛꯄ ꯋꯥꯔꯤꯒꯁꯨ ꯌꯥꯎꯏ꯫ ꯁꯨꯚꯗ꯭ꯔꯥꯒꯤ, ꯃꯆꯜ ꯏꯕꯦꯝꯃ ꯁꯨꯚꯗ꯭ꯔꯥꯒꯤ ꯃꯨꯔꯇꯤ ꯃꯥꯡꯈꯤꯗꯅ ꯇꯧꯕꯗꯒꯤ ꯑꯗꯨ ꯑꯃꯨꯛ ꯐꯪꯈꯤꯕꯒꯤ ꯃꯑꯣꯡ ꯊꯧꯗꯣꯛ ꯋꯥꯔꯤꯒ ꯌꯥꯎꯏ꯫ ꯃꯗꯨꯅ ꯋꯥꯔꯤ ꯍꯥꯏꯗꯨ ꯑꯣꯏꯖꯈ꯭ꯔꯁꯅꯨ, ꯃꯗꯨꯗꯤ ꯊꯥꯖꯕ ꯊꯥꯖꯗꯕ, ꯂꯥꯏ ꯋꯥꯔꯤ ꯍꯥꯏꯁꯤꯃꯛꯇꯕꯨ ꯊꯥꯖꯕ ꯅꯠꯇ꯭ꯔꯒ ꯊꯥꯖꯗꯕꯒꯤ ꯃꯈꯥ ꯄꯣꯟꯕꯅꯤ꯫ ꯑꯗꯨꯕꯨ ꯃꯣꯏ ꯃꯨꯔꯇꯤꯗꯨ ꯄꯨꯔꯛꯑꯒ ꯃꯅꯤꯄꯨꯔ ꯌꯧꯔꯛꯑꯦ꯫ ꯁꯅꯥ ꯀꯣꯅꯨꯡ ꯌꯧꯔꯒ ꯃꯩꯗꯤꯡꯉꯨ ꯆꯔꯥꯏꯔꯣꯡꯕꯒꯤ ꯁꯅꯥ ꯃꯥꯡꯗ ꯆꯪꯗꯨꯅ ꯕ꯭ꯔꯥꯍꯃꯟ ꯃꯁꯥꯕꯨ ꯁꯛꯇꯥꯛꯆꯔꯒ ꯃꯍꯥꯛꯅ ꯂꯣꯏꯅꯖꯔꯛꯄ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯑꯍꯨꯝꯒꯤ ꯃꯤꯇꯝꯁꯤꯡ ꯑꯗꯨ ꯅꯤꯡꯊꯧꯒꯤ ꯃꯤꯠꯌꯦꯡ ꯇꯥꯍꯟꯈꯤ꯫ ꯃꯤꯇꯝ ꯑꯗꯨ ꯎꯕꯗ ꯅꯤꯡꯊꯧ ꯁꯅꯥ ꯄꯨꯛꯅꯤꯡ ꯁꯨꯝꯍꯠꯈꯤꯗꯨꯅ ꯑꯣꯟꯈꯤꯗꯨꯅ, "ꯑꯩ ꯁꯤꯒꯤ ꯃꯨꯔꯇꯤꯁꯤꯡꯁꯤꯗꯤ ꯑꯩꯒꯤ ꯀꯣꯅꯨꯡ ꯂꯥꯏ ꯑꯣꯏꯔꯒꯦ" ꯍꯥꯏꯅ ꯍꯥꯏꯔꯛꯄꯁꯤꯗꯩꯁꯤꯗ ꯃꯥꯅ ꯉꯁꯥꯏꯒꯤ ꯂꯥꯏꯕꯨ ꯑꯣꯏꯔꯤꯕꯤ ꯂꯨꯈ꯭ꯔꯥꯕꯤꯗꯨꯅ ꯃꯣꯏꯕꯨ ꯍꯦꯛ ꯇꯥꯊꯤ ꯇꯥꯑꯣꯏꯅ ꯃꯤꯔꯥꯏꯕ ꯍꯦꯛ ꯇꯧꯕꯗ, "ꯅꯈꯣꯏ ꯑꯩꯅ ꯋꯥꯔꯤꯕ ꯁꯨꯃꯥꯏꯅ ꯋꯥꯎꯀꯣ" ꯍꯥꯏꯗꯅ ꯍꯥꯏꯔꯛꯈꯤꯕꯗꯨ ꯅꯤꯡꯁꯤꯡꯗꯅ ꯃꯗꯨꯒꯤ ꯋꯥꯔꯤꯗꯨ ꯏꯅꯤꯡꯊꯧꯗ ꯂꯤꯖꯗꯅ, "ꯑꯦ, ꯁꯨꯃꯥꯏꯅ ꯇꯧꯗꯅ ꯁꯨꯃꯥꯏꯅ ꯇꯧꯏ" ꯍꯥꯏꯗꯅ ꯍꯥꯏꯖꯕꯗꯒꯤ ꯏꯅꯤꯡꯊꯧꯅꯁꯨ ꯌꯥꯕꯤꯗꯅ, ꯆꯔꯥꯏꯔꯣꯡꯕ ꯃꯍꯥꯔꯥꯖꯅ ꯌꯥꯕꯤꯗꯅ ꯃꯣꯏꯁꯤ ꯑꯩꯈꯣꯏꯒꯤ ꯃꯌꯨꯝ ꯃꯀꯩ ꯂꯤꯡꯍꯜꯂꯦ꯫ ꯃꯣꯏꯗ ꯑꯩꯈꯣꯏ ꯊꯧꯒꯜ ꯑꯗꯨꯝ ꯐꯪꯍꯟꯗꯅ꯫ ꯑꯗꯨꯅ ꯕ꯭ꯔꯥꯍꯃꯟ ꯃꯇꯩ ꯃꯅꯥꯎꯅ ꯄꯨꯊꯣꯔꯛꯈꯤꯕ ꯏꯕꯨꯡꯉꯣ ꯏꯕꯦꯝꯃꯕꯨ ꯅꯤꯡꯊꯧꯃꯨꯛꯀꯤ ꯂꯥꯏꯒꯨꯝ ꯂꯨꯅ ꯇꯧꯕꯤꯗꯨꯅ ꯀꯨꯝ ꯈꯨꯗꯤꯡ ꯀꯥꯡ ꯆꯤꯡꯕ ꯄꯥꯡꯊꯣꯛꯄ ꯍꯧꯍꯟꯈꯤ ꯍꯥꯏꯁꯦ꯫ ꯃꯣꯏꯅ ꯄꯨꯔꯛꯏꯕꯅꯤꯅ ꯈꯦꯇ꯭ꯔꯗ ꯇꯧꯕ ꯑꯗꯨꯃꯥꯏꯅ ꯀꯥꯡ ꯆꯤꯡꯕꯁꯦ ꯉꯁꯤꯗꯤ ꯑꯩꯈꯣꯏꯒꯤ ꯄꯥꯛ ꯁꯟꯅ ꯃꯥꯂꯦꯝꯒꯤ ꯌꯨꯔꯣꯞꯇꯁꯨ ꯀꯔꯤꯗꯁꯨ ꯑꯌꯥꯝꯕ ꯂꯩꯕꯥꯛꯁꯤꯡꯗ ꯀꯥꯡ ꯆꯤꯡꯕꯒꯤ ꯀꯨꯝꯍꯩꯁꯦ ꯄꯥꯡꯊꯣꯛꯅꯗꯕ ꯌꯥꯎꯗ꯭ꯔꯦ꯫ ꯑꯗꯨꯃꯥꯏꯅ ꯇꯧꯗꯅ ꯃꯅꯤꯄꯨꯔꯗꯁꯨ ꯃꯣꯏꯗꯤ ꯀꯥꯡ ꯆꯤꯡꯕ ꯂꯝꯗꯝ ꯖꯒꯅꯥꯊ ꯈꯦꯇ꯭ꯔꯗꯒꯤ ꯂꯥꯛꯄꯅꯤꯅ ꯑꯩꯈꯣꯏꯒꯤ ꯀꯥꯡꯁꯤ ꯆꯤꯡꯍꯟꯕ ꯍꯧꯔꯝꯂꯝꯒꯅꯤ꯫ ꯃꯗꯨꯒꯤꯗꯃꯛꯇ ꯁꯅꯥ ꯀꯣꯅꯨꯡꯗꯒꯤ ꯀꯥꯡ ꯆꯤꯡꯕ ꯈꯨꯗꯤꯡꯒꯤ ꯑꯊꯦꯟ ꯄꯣꯠꯅꯆꯤꯡꯕ ꯂꯦꯞꯇꯅ ꯑꯩꯈꯣꯏ ꯊꯥꯕꯁꯦ ꯉꯁꯤ ꯐꯥꯎꯕ ꯑꯗꯨꯝ ꯇꯧꯕ꯭ꯔꯥ ꯍꯥꯏꯅ ꯈꯜꯂꯤ, ꯂꯦꯞꯇꯅ ꯊꯥꯏ ꯍꯥꯏ ꯑꯊꯦꯟ ꯄꯣꯠ꯫ ꯑꯗꯣ ꯃꯗꯨꯕꯨ ꯑꯩꯈꯣꯏꯒꯤ ꯀꯩꯅꯣꯅ, ꯑꯩꯈꯣꯏꯒꯤ ꯑꯣꯔꯤꯁꯥꯒꯤ ꯀꯇꯛꯇꯒꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯏꯕꯨꯡꯉꯣ ꯏꯕꯦꯝꯃ ꯑꯍꯨꯝꯕꯨ ꯃꯅꯤꯄꯨꯔꯗ ꯄꯨꯊꯣꯔꯛꯈꯤꯕ ꯕ꯭ꯔꯥꯍꯃꯟ ꯃꯇꯩ ꯃꯅꯥꯎꯒꯤ ꯆꯥꯔꯣꯟ ꯁꯨꯔꯣꯟꯁꯤꯡꯕꯨ ꯃꯅꯤꯄꯨꯔꯗ ꯂꯥꯏꯄꯨꯐꯝ ꯁꯥꯒꯩ ꯍꯥꯏꯅ ꯈꯪꯅꯔꯛꯏ꯫ ꯃꯈꯣꯏꯒ ꯂꯣꯏꯅꯅ ꯂꯦꯡꯂꯛꯈꯤꯕ ꯏꯕꯨꯡꯉꯣ ꯏꯕꯦꯝꯃꯒꯤ ꯃꯨꯔꯇꯤꯁꯤꯡ ꯑꯗꯨ ꯉꯁꯤꯁꯨ ꯂꯥꯏꯄꯨꯐꯝꯅ ꯕ꯭ꯔꯍ꯭ꯃꯄꯨꯔ ꯕꯥꯃꯣꯟ ꯂꯩꯀꯥꯏꯗ ꯊꯧꯒꯜ ꯐꯪꯖꯔꯤ꯫ ꯃꯁꯤꯕꯨ ꯁ꯭ꯔꯤ ꯁ꯭ꯔꯤ ꯖꯒꯅꯥꯊ ꯑꯆꯧꯕ ꯍꯥꯏꯅ ꯃꯤꯌꯥꯝꯅ ꯈꯪꯅꯔꯤ꯫ ꯃꯁꯤꯗ ꯊꯣꯏꯗꯣꯛꯂꯤꯕ ꯑꯃꯅ, ꯃꯁꯤꯒꯤ ꯂꯥꯏ ꯑꯍꯨꯝꯁꯤꯗꯩꯁꯤꯗ ꯌꯥꯎꯔꯛꯏꯕ ꯁꯨꯚꯗ꯭ꯔꯥꯒꯤ ꯃꯨꯔꯇꯤꯁꯦ ꯃꯅꯤꯄꯨꯔ ꯍꯦꯛ ꯌꯧꯔꯛꯈꯤꯕꯗꯒꯤꯗꯤ ꯃꯩꯇꯩ ꯅꯨꯄꯤꯒꯤ ꯐꯤꯖꯦꯠ, ꯐꯅꯦꯛ, ꯏꯟꯅꯐꯤ, ꯀꯖꯦꯡ ꯂꯩꯅꯆꯤꯡꯕ ꯊꯣꯟꯗꯅ ꯇꯧꯏ꯫ ꯃꯁꯤꯒꯤꯗꯃꯛꯇ ꯆꯍꯤ ꯈꯨꯗꯤꯡꯒꯤ ꯂꯥꯏꯄꯨꯐꯝꯒꯤ ꯅꯤꯉꯣꯜ ꯑꯃꯗꯤ ꯃꯧꯁꯤꯡꯅ ꯀꯨꯝ ꯑꯃꯅ, ꯃꯧꯁꯤꯡꯅ ꯀꯨꯝ ꯑꯃꯅ, ꯅꯤꯉꯣꯜꯁꯤꯡꯅ ꯑꯗꯨꯃꯥꯏꯅ ꯇꯧꯗꯅ ꯇꯧꯔꯒ ꯑꯩꯈꯣꯏꯒꯤ ꯁꯨꯚꯗ꯭ꯔꯥ ꯏꯕꯦꯝꯃꯒꯤ ꯐꯤꯖꯣꯜꯁꯤ ꯍꯣꯡꯉꯤ ꯍꯥꯏꯕꯁꯤ ꯉꯁꯤ ꯐꯥꯎꯕ ꯂꯦꯞꯇꯅ ꯆꯠꯅꯔꯛꯏ꯫ ꯂꯥꯏꯄꯨꯐꯝ ꯕ꯭ꯔꯥꯍꯃꯟ ꯄꯨꯔꯨꯁꯣꯠꯇꯝ ꯃꯇꯩ ꯃꯅꯥꯎꯒꯤ ꯃꯇꯨꯡ, 1780ꯒꯤ ꯀꯥꯂꯦꯟ ꯍꯨꯝꯅꯤ ꯄꯥꯟꯕ ꯅꯤꯡꯊꯧꯀꯥꯕ ꯅꯨꯃꯤꯠꯇ ꯄꯨꯔꯤꯗꯒꯤ ꯆꯟꯗ꯭ꯔꯁꯦꯈꯔ ꯄꯥꯟꯗꯥ ꯀꯧꯕ ꯕ꯭ꯔꯥꯍꯃꯟ ꯑꯃꯅ ꯁ꯭ꯔꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥꯒꯤ ꯃꯤꯇꯝ ꯃꯆꯥ ꯑꯍꯨꯝ ꯑꯃꯁꯨ ꯄꯨꯗꯨꯅ ꯂꯥꯛꯂꯒ ꯁ꯭ꯔꯤ ꯁ꯭ꯔꯤ ꯕꯤꯖꯣꯏ ꯒꯣꯕꯤꯟꯗꯖꯤꯒꯤ ꯊꯧꯒꯜ ꯐꯪꯂꯤꯕ ꯃꯇꯣꯟ ꯏꯕꯨꯡꯉꯣ ꯃꯟꯇ꯭ꯔꯤ ꯄꯨꯟꯁꯤꯕꯗ ꯄꯤꯔꯛꯈꯤ꯫ ꯑꯗꯨꯒ ꯁ꯭ꯔꯤ ꯁ꯭ꯔꯤ ꯖꯒꯅꯥꯊ ꯈꯦꯇ꯭ꯔꯒꯤ ꯃꯔꯝ ꯑꯃꯗꯤ ꯆꯠꯅꯕꯤꯁꯤꯡꯒꯤ ꯑꯃꯁꯨꯡ ꯔꯊ ꯖꯥꯇ꯭ꯔꯥ ꯀꯥꯡ ꯆꯤꯡꯕꯒꯤ ꯑꯀꯨꯞꯄ ꯋꯥꯔꯣꯜꯁꯤꯡꯕꯨꯁꯨ ꯃꯇꯣꯟ ꯏꯕꯨꯡꯉꯣꯒꯤ ꯃꯐꯝꯗ ꯂꯤꯗꯨꯅ ꯇꯥꯍꯜꯂꯝꯃꯤ꯫ ꯑꯩꯈꯣꯏꯒꯤ ꯖꯒꯅꯥꯊ ꯈꯦꯇ꯭ꯔꯗ, ꯄꯨꯔꯤꯒꯤ ꯖꯒꯅꯥꯊ ꯁ꯭ꯔꯤ ꯈꯦꯇ꯭ꯔ ꯍꯥꯏꯔꯁꯨ ꯈꯪꯅꯕ ꯈꯦꯇ꯭ꯔꯗ ꯀꯥꯡ ꯆꯤꯡꯉꯤꯕ ꯁ꯭ꯔꯤ ꯁ꯭ꯔꯤ ꯖꯒꯅꯥꯊꯀꯤ ꯀꯥꯡ ꯆꯤꯡꯕꯒꯤ ꯀꯨꯝꯍꯩꯁꯤꯒꯤ ꯑꯉꯛꯄ ꯋꯥꯉꯨꯂꯣꯟꯅꯤ꯫ ꯃꯥꯒꯤ ꯅꯨꯡꯒꯤ ꯑꯣꯏꯕ, ꯑꯗꯒꯤ ꯁ꯭ꯔꯤ ꯁ꯭ꯔꯤ ꯖꯒꯅꯥꯊ ꯃꯨꯔꯇꯤ ꯃꯛ ꯁꯦꯝ ꯁꯥꯔꯛꯈꯤꯕꯁꯤꯃꯛꯀꯤꯁꯨ ꯑꯉꯛꯄ ꯋꯥꯔꯤꯁꯤꯡꯕꯨ ꯃꯥꯒꯤ ꯋꯥꯉꯨꯂꯣꯟꯅ ꯊꯜꯂꯕ ꯃꯤꯑꯣꯏꯕ ꯖꯥꯇꯤꯁꯦ ꯑꯃꯠꯇꯅꯤ ꯍꯥꯏꯕꯅꯤ, ꯌꯥꯝ ꯁꯝꯅ ꯍꯥꯏꯔꯕꯗ꯫ ꯃꯁꯤꯒꯤ ꯃꯔꯝꯗ ꯄ꯭ꯔꯤꯊꯤꯕꯤꯗ ꯂꯣꯟ ꯀꯌꯥꯗ ꯂꯥꯏꯔꯤꯛ ꯀꯌꯥ ꯐꯣꯡꯈ꯭ꯔꯦ, ꯐꯣꯡꯗꯅ ꯂꯩꯔꯦ꯫ ꯑꯗꯨꯕꯨ ꯂꯥꯏꯔꯤꯛꯁꯤꯡꯗꯨꯒꯤ ꯃꯊꯛꯇ ꯑꯩꯈꯣꯏꯒꯤ ꯂꯥꯏꯕꯛ ꯐꯕꯗꯤ ꯑꯩꯈꯣꯏꯒꯤ ꯃꯅꯤꯄꯨꯔꯤ ꯂꯣꯟꯗꯁꯨ, ꯃꯩꯇꯩ ꯂꯣꯟꯗꯁꯨ ꯑꯩꯈꯣꯏꯒꯤ ꯎꯔꯤꯄꯣꯛ ꯈꯥꯏꯗꯦꯝ ꯂꯩꯀꯥꯏꯗ ꯂꯩꯕꯤꯔꯝꯕ ꯉꯁꯤꯗꯤ ꯂꯥꯏ ꯑꯣꯏꯕꯤꯈ꯭ꯔꯕ ꯑꯣꯖꯥ ꯏꯕꯨꯡꯉꯣ ꯈꯥꯏꯗꯦꯝ ꯅꯕꯀꯨꯃꯥꯔ ꯑꯩꯈꯣꯏꯕꯨ ꯌꯥꯝꯅ ꯂꯨꯅ ꯇꯧꯕꯤꯔꯝꯃꯤ꯫ ꯑꯩꯈꯣꯏ ꯊꯦꯡꯅꯖꯍꯧꯏ, ꯌꯥꯝ ꯅꯛꯅ ꯂꯣꯏꯅꯖꯔꯝꯃꯤ꯫ ꯃꯍꯥꯛꯅ ꯃꯅꯤꯄꯨꯔꯤꯗ ꯍꯟꯗꯣꯛꯇꯅ ꯁ꯭ꯔꯤ ꯁ꯭ꯔꯤ ꯖꯒꯅꯥꯊ ꯎꯄꯥꯁꯅꯥ ꯀꯧꯕ ꯂꯥꯏꯔꯤꯛ ꯑꯃꯈꯛ ꯊꯝꯕꯤꯔꯝꯃꯤ꯫ ꯂꯥꯏꯔꯤꯛ ꯑꯁꯤ ꯗꯥꯛꯇꯔ K.C. Mishra, PhD ꯍꯥꯏꯕ ꯑꯃꯅ ꯗ ꯀꯜꯠ ꯑꯣꯐ ꯖꯒꯅꯥꯊ ꯍꯥꯏꯗꯅ ꯏꯕ ꯂꯥꯏꯔꯤꯛꯇꯒꯤ ꯃꯥꯅ ꯃꯩꯇꯩꯂꯣꯟꯗ ꯍꯟꯗꯣꯛꯄꯤꯔꯝꯕꯅꯤ꯫ ꯂꯥꯏꯔꯤꯛ ꯑꯁꯤ ꯄꯥꯔꯒꯗꯤ, ꯑꯣ, ꯁꯤ ꯑꯣꯏꯔꯦꯅ, ꯂꯥꯏ ꯋꯥꯔꯤꯁꯤ ꯀꯩꯁꯨ ꯅꯠꯇꯦ, ꯃꯤꯑꯣꯏꯕ ꯖꯥꯇꯤꯗ ꯇꯝꯕꯤꯕꯅꯤ꯫ ꯑꯗꯨ ꯌꯥꯝ ꯐꯖꯅ ꯃꯌꯦꯛ ꯁꯦꯡꯅ ꯈꯪꯕ ꯉꯝꯃꯤ꯫ ꯑꯗꯨꯅꯤ, ꯑꯗꯨꯅ ꯑꯩꯈꯣꯏꯒꯤ ꯀꯥꯡ ꯆꯤꯡꯉꯤꯕꯁꯤꯅ ꯀꯔꯤꯅꯣ, ꯑꯗꯨ ꯀꯔꯤꯒꯤꯅꯣꯒ ꯍꯥꯏꯕꯁꯤ ꯑꯩꯈꯣꯏꯒꯤ ꯁ꯭ꯔꯤ ꯁ꯭ꯔꯤ ꯕꯤꯖꯣꯏ ꯒꯣꯕꯤꯟꯗ ꯁꯒꯣꯜꯕꯟꯗ ꯂꯩꯔꯤꯕꯒꯤ ꯑꯩꯈꯣꯏꯒꯤ ꯊꯧꯒꯜ ꯐꯪꯕꯤꯔꯤꯕ ꯃꯟꯇ꯭ꯔꯤ ꯄꯨꯟꯁꯤꯕꯗ ꯃꯥꯅ ꯇꯥꯛꯄꯤꯕ ꯇꯝꯕꯗꯒꯤ, ꯑꯗꯨꯅ ꯆꯍꯤ ꯑꯗꯨꯃꯛꯀꯤ ꯏꯉꯦꯟꯒꯤ ꯅꯤꯅꯤ ꯄꯥꯟꯕꯗ ꯁ꯭ꯔꯤ ꯕꯤꯖꯣꯏ ꯒꯣꯕꯤꯟꯗꯒꯤꯗ ꯀꯥꯡ ꯆꯤꯡꯕ ꯊꯧꯔꯝ ꯄꯥꯡꯊꯣꯛꯄ ꯍꯧꯈꯤ꯫ ꯁ꯭ꯔꯤ ꯈꯦꯇ꯭ꯔꯒꯤ ꯁ꯭ꯔꯤ ꯁ꯭ꯔꯤ ꯖꯒꯅꯥꯊ ꯊꯧꯒꯜꯗ ꯈꯦꯆ꯭ꯔꯤ ꯀꯠꯄꯒꯨꯝ ꯈꯦꯆ꯭ꯔꯤ ꯍꯧꯗꯨꯅ ꯀꯥꯡ ꯆꯤꯡꯕꯗ ꯃꯤꯌꯥꯝ ꯄꯨꯟꯅ ꯆꯥꯃꯤꯟꯅꯕꯁꯨ ꯍꯧꯗꯣꯛꯈꯤ꯫ ꯍꯥꯏꯔꯤꯁꯤ ꯕꯤꯖꯣꯏ ꯒꯣꯕꯤꯟꯗꯒꯤ ꯋꯥꯔꯤꯅꯤ꯫ ꯑꯇꯩ ꯈꯨꯜꯂꯛ ꯏꯔꯛꯇ ꯀꯥꯡ ꯆꯤꯡꯕ ꯀꯩꯗꯧꯕ ꯃꯗꯨꯒꯤ ꯃꯇꯝꯗ ꯍꯧꯕ ꯅꯠꯇ꯭ꯔꯤ ꯍꯥꯏꯅ ꯍꯥꯏꯖꯅꯤꯡꯏ꯫ ꯃꯗꯨꯗ ꯆꯤꯡꯈꯤꯕ ꯀꯥꯡꯒꯤ ꯃꯑꯣꯡ ꯃꯁꯛ ꯑꯗꯨ ꯂꯝꯗꯝ ꯑꯁꯤꯒꯤ ꯆꯠꯅꯕꯤꯗ ꯀꯪꯂꯥ ꯎꯇ꯭ꯔꯥꯒꯤ ꯃꯑꯣꯡ ꯂꯧꯗꯨꯅ ꯁꯥꯍꯟꯈꯤ꯫ ꯀꯪꯂꯥ ꯎꯇ꯭ꯔꯥꯒꯤ ꯑꯩꯈꯣꯏꯒꯤ ꯀꯪꯂꯥꯒꯤ ꯒꯦꯠꯇ ꯎꯕꯤꯔꯤꯕ ꯃꯑꯣꯡ ꯑꯁꯤꯅꯤ꯫ ꯃꯩꯇꯩꯒꯤ ꯃꯑꯣꯡꯗ ꯁꯥꯏ꯫ ꯃꯗꯨꯗꯤ ꯑꯩꯈꯣꯏꯒꯤ ꯃꯅꯤꯄꯨꯔꯗ ꯇꯧꯕ ꯀꯥꯡ ꯆꯤꯡꯅꯔꯤꯕ, ꯈꯨꯜꯂꯛ ꯏꯔꯛꯇ ꯆꯤꯡꯅꯕ ꯀꯥꯡ ꯈꯨꯗꯤꯡꯃꯛꯁꯨ ꯑꯗꯨꯝ ꯃꯁꯤ ꯃꯅꯤꯄꯨꯔꯗ ꯆꯤꯡꯕ ꯀꯥꯡꯁꯤꯡꯁꯨ ꯑꯗꯨꯝ ꯆꯠꯅꯕ ꯃꯑꯣꯡꯅꯤ꯫ ꯃꯇꯝ ꯑꯗꯨꯗꯒꯤ ꯍꯧꯗꯨꯅ ꯁ꯭ꯔꯤ ꯕꯤꯖꯣꯏ ꯒꯣꯕꯤꯟꯗꯒꯤꯗ ꯁ꯭ꯔꯤ ꯈꯦꯇ꯭ꯔꯒꯤ ꯁ꯭ꯔꯤ ꯁ꯭ꯔꯤ ꯖꯒꯅꯥꯊ ꯊꯧꯒꯜꯒꯤꯒꯨꯝ ꯗꯁꯥꯕꯇꯥꯔ ꯁꯛꯄ ꯍꯧꯈꯤ꯫ ꯗꯁꯥꯕꯇꯥꯔ ꯍꯥꯏꯕꯁꯤ ꯚꯛꯇ ꯀꯕꯤ ꯖꯣꯏꯗꯦꯕ, ꯖꯣꯏꯗꯦꯕ ꯑꯁꯤ ꯌꯥꯝꯅ ꯑꯐꯥꯎꯕ ꯁꯪꯁꯀ꯭ꯔꯤꯠ ꯀꯕꯤ ꯑꯃ ꯑꯣꯏꯅ ꯁꯤꯡꯊꯥꯅꯕ, ꯚꯥꯔꯠꯇ ꯁꯤꯡꯊꯥꯅꯕ ꯀꯕꯤꯅꯤ꯫ ꯃꯍꯥꯛ ꯄꯣꯛꯄꯒꯤ ꯆꯞ ꯆꯥꯕ ꯑꯩꯈꯣꯏꯒꯤ ꯁꯣꯛ ꯇꯥꯔꯤꯛ ꯈꯪꯕ ꯉꯝꯗꯦ ꯍꯥꯏ, ꯑꯗꯨꯕꯨ ꯄꯣꯛꯄꯒꯤ ꯁꯣꯛꯇꯤ 1170ꯗ ꯄꯣꯛꯑꯒ 1245ꯇ ꯄꯣꯛꯄꯅꯤ ꯍꯥꯏꯅ ꯑꯈꯪ ꯑꯍꯩꯁꯤꯡꯅ ꯍꯥꯏꯕꯤꯕ ꯂꯥꯏꯔꯤꯛꯁꯤꯡ ꯊꯦꯡꯅꯖꯩ꯫ ꯑꯗꯣ ꯃꯥꯒꯤ ꯆꯞ ꯆꯥꯕ ꯄꯣꯛꯐꯝꯁꯨ ꯕꯦꯡꯒꯣꯜꯅꯤ ꯍꯥꯏ, ꯕꯤꯍꯥꯔꯔꯣꯝꯗꯅꯤ ꯍꯥꯏ, ꯑꯃꯗꯅꯤ ꯍꯥꯏ ꯇꯧꯗꯅ ꯆꯞ ꯆꯥꯕ ꯃꯐꯝ ꯈꯪꯗꯦ꯫ ꯃꯍꯥꯛꯁꯤ ꯑꯩꯈꯣꯏꯒꯤ ꯕꯩꯁꯅꯕ ꯚꯛꯇ ꯀꯕꯤ ꯑꯃ ꯑꯣꯏꯅ ꯑꯃꯁꯨ ꯐꯥꯎꯈꯤ꯫ ꯃꯍꯥꯛꯅ ꯂꯥꯏꯔꯤꯛ ꯀꯌꯥ ꯑꯃ ꯏꯕꯤꯕꯒꯤ ꯃꯊꯛꯇ ꯁ꯭ꯔꯤ ꯔꯥꯙꯥ ꯀ꯭ꯔꯤꯁꯅꯒꯤ ꯄ꯭ꯔꯦꯝ ꯂꯤꯂꯥꯕꯨ ꯁꯩꯊꯥꯕ, ꯑꯗꯒꯤ ꯁ꯭ꯔꯤ ꯚꯒꯋꯥꯟ ꯁ꯭ꯔꯤ ꯍꯔꯤ ꯚꯒꯋꯥꯟꯅ ꯁꯥꯏꯑꯣꯟꯕꯤꯔꯝꯕꯒꯤ ꯋꯥꯔꯤꯗ ꯌꯨꯝꯐꯝ ꯑꯣꯏꯕ ꯁ꯭ꯔꯤ ꯒꯤꯠ ꯒꯣꯕꯤꯟꯗꯝ ꯍꯥꯏꯕ ꯂꯥꯏꯔꯤꯛ ꯑꯃꯈꯛ ꯃꯥꯅ ꯏꯕꯤꯔꯝꯃꯤ, ꯁꯩꯔꯦꯡ ꯂꯥꯏꯔꯤꯛ ꯑꯃꯈꯛ꯫ ꯃꯗꯨꯒꯤ ꯒꯤꯠ ꯒꯣꯕꯤꯟꯗꯗꯨꯗ ꯗꯁ ꯑꯕꯇꯥꯔ, ꯍꯥꯏꯕꯗꯤ ꯑꯩꯈꯣꯏꯒꯤ ꯁ꯭ꯔꯤ ꯍꯔꯤꯅ ꯖꯒꯠ ꯁꯪꯁꯥꯔ ꯑꯁꯤꯕꯨ ꯑꯩꯈꯣꯏꯒꯤ ꯂꯥꯟꯕꯤꯅꯕꯒꯤꯗꯃꯛꯇ, ꯀꯟꯕꯤꯅꯕꯒꯤꯗꯃꯛꯇ ꯁꯥꯏꯑꯣꯜꯂꯛꯈꯤꯕ ꯁꯥꯏꯑꯣꯟ ꯀꯌꯥꯅꯤ ꯍꯥꯏꯅ ꯊꯦꯡꯅꯖꯩ꯫ ꯑꯗꯨꯕꯨ ꯃꯔꯨ ꯑꯣꯏꯅ ꯗꯁ ꯑꯕꯇꯥꯔ, ꯂꯥꯡꯑꯣꯟ ꯁꯥꯏꯑꯣꯟ 10ꯈꯛ ꯁꯤꯡꯊꯥꯅꯕꯤꯕ ꯑꯣꯏꯅ ꯂꯧꯈꯠꯄꯤꯔꯝꯃꯤ꯫ ꯃꯤꯅꯥ ꯑꯕꯇꯥꯔ, ꯀꯨꯔꯃ ꯑꯕꯇꯥꯔ, ꯕꯥꯔꯥꯍ ꯑꯕꯇꯥꯔ, ꯅꯔꯁꯤꯡꯍ ꯑꯕꯇꯥꯔ, ꯕꯥꯃꯟ ꯑꯕꯇꯥꯔ, ꯄꯔꯁꯨꯔꯥꯝ ꯑꯕꯇꯥꯔ, ꯔꯥꯝ ꯑꯕꯇꯥꯔ, ꯕꯜꯗꯦꯕ ꯑꯕꯇꯥꯔ, ꯕꯨද්ධ ꯑꯕꯇꯥꯔ, ꯀꯜꯀꯤ ꯑꯕꯇꯥꯔ ꯍꯥꯏꯅ 10 ꯑꯁꯤ ꯁꯩꯊꯥꯕ꯫ ꯑꯗꯨ ꯃꯁꯤ ꯑꯩꯈꯣꯏꯒꯤ ꯗꯁ ꯑꯕꯇꯥꯔꯁꯤ ꯁꯛꯄ ꯍꯧꯈꯤ꯫ ꯃꯗꯨꯒꯤ ꯁꯝꯊꯔꯛꯈꯤꯕ ꯆꯠꯅꯕꯤ ꯑꯣꯏꯅ ꯃꯅꯤꯄꯨꯔꯒꯤ ꯕꯩꯁꯅꯕꯁꯤꯡꯅ ꯀꯥꯡ ꯆꯤꯡꯕ ꯀꯨꯝꯍꯩꯒꯤ ꯃꯅꯨꯡ ꯅꯨꯃꯤꯗꯥꯡꯗ ꯁ꯭ꯔꯤ ꯁ꯭ꯔꯤ ꯖꯒꯅꯥꯊꯀꯤ ꯊꯧꯒꯜ ꯑꯣꯏꯅ ꯚꯛꯇ ꯀꯕꯤ ꯖꯌꯗꯦꯕꯒꯤ ꯗꯁ ꯑꯕꯇꯥꯔ ꯁꯛꯇꯨꯅ ꯄꯨꯡꯂꯣꯡꯒꯤ ꯇꯥꯟꯊꯥꯗ ꯊꯃꯣꯏ ꯃꯀꯥ ꯂꯥꯝꯅ ꯖꯒꯣꯏ ꯁꯥꯕ ꯉꯁꯤꯁꯨ ꯀꯥꯏꯗꯅ ꯆꯠꯅꯔꯤ꯫ ꯃꯗꯨꯕꯨ ꯃꯅꯤꯄꯨꯔꯤ ꯕꯩꯁꯅꯕꯁꯤꯡꯅ ꯀꯥꯡꯒꯤ ꯖꯌꯗꯦꯕ ꯆꯣꯡꯕ, ꯑꯗ ꯑꯍꯜ ꯂꯃꯟꯁꯤꯡꯅ ꯃꯁꯤ ꯖꯌꯗꯦꯕ ꯆꯣꯡꯕꯁꯤ ꯆꯣꯏꯗꯦꯕ ꯆꯣꯡꯕ ꯍꯥꯏꯔꯒ ꯀꯩꯅꯣ ꯇꯧꯏ, ꯍꯥꯏꯔꯝꯃꯤ꯫ ꯑꯩꯈꯣꯏꯁꯨ ꯆꯣꯏꯗꯦꯕ ꯆꯣꯡꯕ ꯍꯥꯏꯅ ꯑꯗꯨꯝ ꯈꯪꯅꯔꯛꯏ꯫ ꯃꯁꯤ ꯑꯍꯟꯁꯤꯡꯗꯨꯅ ꯂꯣꯟꯊꯩꯗ ꯀꯥꯏꯅ ꯑꯩꯈꯣꯏ ꯈꯜꯂꯝꯃꯤ꯫ ꯑꯗꯨꯕꯨ ꯃꯨꯟꯅ ꯈꯟꯖꯤꯜꯂꯨꯔꯒꯗꯤ ꯃꯩꯇꯩ ꯑꯍꯜ ꯂꯃꯟꯁꯤꯡꯁꯤ ꯂꯣꯟꯊꯩ ꯅꯠꯇꯕ, ꯃꯣꯏꯅ ꯍꯥꯏꯕ ꯍꯩꯇꯕꯒꯤ ꯅꯠꯇꯕ, ꯀꯔꯤꯒꯨꯝꯕ ꯃꯄꯥꯟ ꯂꯝꯒꯤ ꯄꯣꯠꯁꯛ ꯑꯃ ꯃꯈꯣꯏꯅ ꯃꯃꯤꯡ ꯑꯃ ꯀꯔꯤ ꯑꯃ ꯍꯥꯏ ꯇꯥꯔꯗꯤ ꯃꯩꯇꯩꯒꯤ ꯑꯣꯏꯕꯗ ꯍꯥꯏꯅꯅꯕ ꯍꯣꯠꯅꯔꯝꯕꯅꯤ ꯍꯥꯏꯕꯁꯤ ꯑꯩꯗꯤ ꯊꯥꯖꯖꯩ꯫ ꯀꯔꯤꯅ ꯃꯁꯤꯒꯤ ꯈꯨꯗꯝ ꯑꯣꯏꯕ ꯌꯥꯅ ꯄꯟꯖꯔꯕꯗ, ꯃꯩꯇꯩ ꯑꯍꯜ ꯂꯃꯟꯁꯤꯡꯅ ꯍꯤꯟꯗꯤꯒꯤ, ꯁꯪꯁꯀ꯭ꯔꯤꯠꯀꯤ, ꯕꯪꯒꯥꯂꯤꯒꯤ, ꯕ꯭ꯔꯖꯕꯂꯤꯒꯤ ꯂꯨꯔ ꯂꯨꯔꯕ ꯂꯥꯏꯔꯤꯛꯁꯤꯡ ꯀꯌꯥ ꯑꯃ ꯍꯟꯗꯣꯛꯑꯝꯃꯤ ꯃꯩꯇꯩꯂꯣꯟꯗ꯫ ꯅꯤꯌꯣꯝ ꯆꯨꯝꯅ ꯍꯟꯗꯣꯛꯇꯅ ꯊꯝꯕꯤꯔꯝꯃꯤ꯫ ꯑꯗꯨꯕꯨ ꯑꯃꯔꯣꯝꯗꯗꯤ ꯀꯩꯁꯨ ꯅꯠꯇꯕꯗ ꯁꯤ ꯀꯃꯤꯁꯅꯔꯕꯨ ꯀꯃꯦꯁꯣꯟ ꯍꯦꯛ ꯍꯥꯏꯕꯒꯨꯝꯕ, ꯑꯗꯒꯤ ꯃꯦꯛꯁꯋꯦꯜ, ꯑꯩꯈꯣꯏꯒꯤ ꯃꯅꯤꯄꯨꯔꯒꯤ ꯄꯣꯂꯤꯇꯤꯀꯦꯜ ꯑꯦꯖꯦꯟ ꯑꯣꯏꯕꯤꯔꯝꯕ ꯃꯦꯛꯁꯋꯦꯜꯕꯨꯁꯨ ꯃꯦꯁꯤꯟ ꯁꯥꯍꯦꯕ ꯍꯦꯛ ꯍꯥꯏꯕ, ꯑꯗꯒꯤ ꯃꯦꯀꯨꯂꯣꯛꯄꯨ ꯃꯀ꯭ꯔꯨ ꯍꯥꯏ, ꯌꯥꯝ ꯈꯔ ꯁꯨꯝꯕꯁꯤ ꯑꯩꯈꯣꯏꯒꯤ ꯀꯨꯝꯕꯥꯕꯗ ꯑꯗꯨꯝ ꯊꯦꯡꯅꯕꯤꯅꯤ꯫ ꯑꯗꯒꯤ ꯇꯦꯔꯁꯤꯡ, ꯑꯩꯈꯣꯏꯒꯤ ꯀꯦꯔꯣꯁꯤꯟꯕꯨ ꯇꯦꯔꯁꯤꯡ ꯍꯦꯛ ꯍꯥꯏꯕ꯫ ꯃꯁꯤ ꯀꯦꯔꯣꯁꯤꯟ ꯍꯥꯏꯕ ꯍꯩꯇꯗꯅ ꯇꯦꯔꯁꯤꯡ ꯍꯥꯏꯅ ꯍꯥꯏꯕꯅꯤ ꯍꯥꯏꯅ ꯑꯩꯈꯣꯏꯅ ꯂꯧꯅꯤꯡꯉꯥꯏ ꯑꯣꯏꯗꯕ, ꯃꯈꯣꯏꯅ ꯑꯩꯈꯣꯏꯒꯤ ꯂꯣꯟꯗ ꯑꯣꯏꯅ ꯍꯥꯏꯕꯒꯤ ꯚꯥꯞꯅꯤ ꯍꯥꯏꯅ ꯑꯩꯗꯤ ꯂꯧꯖꯅꯤꯡꯉꯤ꯫ ꯑꯩꯅ ꯍꯧꯖꯤꯛꯁꯨ ꯄꯟꯖꯈꯤꯕ, ꯃꯣꯏꯅ ꯑꯔꯤꯕ ꯃꯇꯝꯗ ꯃꯍꯥꯚꯥꯔꯠ ꯔꯥꯃꯥꯌꯟ ꯍꯟꯗꯣꯛꯑꯝꯃꯤꯃꯤ ꯇꯧꯔꯤꯁꯦ, ꯏꯁꯩ ꯀꯌꯥ ꯍꯟꯗꯣꯛꯑꯝꯃꯤꯃꯤ꯫ ꯑꯗꯨꯒꯨꯝꯕ ꯃꯩꯇꯩ ꯏꯄꯥ ꯏꯄꯨꯁꯤꯡꯗꯨꯅ ꯑꯩꯈꯣꯏꯒꯤ ꯖꯣꯏꯗꯦꯕ ꯍꯥꯏꯕꯁꯤ ꯍꯩꯇꯗꯅ ꯆꯣꯏꯗꯦꯕ ꯍꯥꯏꯕ ꯑꯣꯏꯔꯝꯒꯅꯤ ꯍꯥꯏꯁꯦ ꯑꯩ ꯊꯥꯖꯖꯗꯦ꯫ ꯑꯗꯨꯕꯨ ꯃꯈꯣꯏꯅ ꯑꯩꯈꯣꯏꯒꯤ ꯖꯣꯏꯗꯦꯕ ꯍꯥꯏꯕꯁꯦ ꯑꯩꯈꯣꯏꯒꯤ ꯏꯔꯣꯜꯗ ꯆꯣꯏꯗꯦꯕ ꯍꯥꯏꯅ ꯍꯥꯏꯕ ꯑꯣꯏꯔꯝꯒꯅꯤ ꯍꯥꯏꯅ ꯊꯥꯖꯖꯩ꯫ ꯑꯗꯨꯅꯤ, ꯑꯗꯨ ꯆꯣꯏꯗꯦꯕ ꯆꯣꯡꯕ ꯍꯥꯏꯁꯦ ꯑꯩꯈꯣꯏꯁꯨ ꯑꯗꯨꯝ ꯈꯪꯖꯔꯛꯏ꯫ ꯑꯗꯣ ꯍꯧꯖꯤꯛ ꯑꯩꯈꯣꯏꯗꯤ ꯆꯣꯏꯗꯦꯕ ꯍꯥꯏꯅ ꯍꯥꯏꯕꯒꯤ ꯃꯍꯨꯠꯇ ꯖꯣꯏꯗꯦꯕ ꯍꯥꯏꯕꯅ ꯍꯦꯟꯅ ꯅꯨꯡꯉꯥꯏꯕꯗꯧꯅ ꯇꯧꯔꯦ꯫ ꯃꯁꯤ ꯑꯁꯦꯡꯕꯗꯗꯤ ꯆꯣꯏꯗꯦꯕ ꯍꯥꯏꯔꯒ ꯑꯗꯨꯝ ꯈꯪꯅꯒꯗꯕꯅꯤ ꯍꯥꯏꯅ ꯑꯗꯨꯝ ꯆꯠꯅꯕꯁꯨ ꯌꯥꯕꯖꯥꯠꯅꯤ ꯍꯥꯏꯅ ꯂꯧꯖꯩ꯫ ꯄꯨꯔꯤꯗꯒꯤ ꯆꯟꯗ꯭ꯔꯁꯦꯈꯔ ꯄꯥꯟꯗꯥꯅ ꯄꯨꯊꯣꯔꯛꯇꯨꯅ ꯃꯇꯣꯟ ꯏꯕꯨꯡꯉꯣꯒꯤꯗ ꯄꯤꯔꯛꯈꯤꯕ, ꯍꯥꯏꯗꯤ ꯃꯟꯇ꯭ꯔꯤ ꯄꯨꯁꯤꯕꯅꯤ ꯃꯇꯣꯟ ꯏꯕꯨꯡꯉꯣ ꯍꯥꯏꯁꯤ꯫ ꯏꯕꯨꯡꯉꯣ ꯏꯕꯦꯝꯃꯒꯤ ꯃꯤꯇꯝ ꯑꯍꯨꯝ ꯑꯗꯨ ꯉꯁꯤꯁꯨ ꯁꯒꯣꯜꯕꯟꯗ ꯂꯩꯔꯤꯕ ꯁ꯭ꯔꯤ ꯁ꯭ꯔꯤ ꯕꯤꯖꯣꯏ ꯒꯣꯕꯤꯟꯗꯒꯤꯗ ꯀꯥꯏꯗꯅ ꯁꯦꯕꯥ ꯆꯠꯂꯤ꯫ ꯃꯇꯨꯡ ꯃꯩꯇ꯭ꯔꯕꯥꯛꯇ ꯃꯩꯗꯤꯡꯉꯨ ꯒꯝꯚꯤꯔ ꯁꯤꯡꯍꯅ ꯑꯩꯈꯣꯏꯒꯤ ꯃꯅꯤꯄꯨꯔꯗꯒꯤ ꯑꯋꯥꯁꯤꯡ ꯇꯥꯟꯊꯣꯛꯈ꯭ꯔꯒ ꯅꯦ ꯇꯥꯅ ꯇꯪꯗꯨ ꯂꯩꯇꯥꯅ ꯄꯥꯟꯕꯤꯔꯝꯕꯁꯤ 1825ꯇꯒꯤꯅ 1834 ꯐꯥꯎꯅꯤ꯫ ꯁꯅꯥ ꯍꯥꯛꯇꯛꯇꯒꯤꯗꯤ ꯁ꯭ꯔꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯑꯍꯨꯝꯒꯤ ꯑꯈꯟꯅꯅ ꯇꯣꯉꯥꯟꯕ ꯃꯤꯇꯝꯁꯤꯡ ꯅꯤꯔꯨꯄꯟ ꯇꯧꯗꯨꯅ, ꯍꯥꯏꯗꯤ ꯁꯥꯗꯅ ꯇꯧꯔꯒ ꯁ꯭ꯔꯤ ꯁ꯭ꯔꯤ ꯒꯣꯕꯤꯟꯗꯖꯤꯒꯤ ꯃꯟꯗꯤꯔꯗ ꯂꯦꯡꯁꯤꯜꯂꯕꯗꯒꯤꯗꯤ ꯀꯨꯝ ꯈꯨꯗꯤꯡ ꯀꯥꯡ ꯆꯤꯡꯕ ꯊꯧꯔꯝꯕꯨ ꯂꯩꯕꯥꯛꯀꯤ ꯑꯆꯧꯕ ꯀꯨꯝꯍꯩ ꯑꯣꯏꯅ ꯄꯥꯡꯊꯣꯛꯄ ꯍꯧꯔꯛꯈꯤ꯫ ꯃꯁꯤ ꯑꯩꯈꯣꯏꯒꯤ ꯃꯍꯥꯔꯥꯖ ꯒꯝꯚꯤꯔ ꯁꯤꯡꯍꯒꯤ ꯍꯥꯛꯇꯛꯇꯒꯤꯗꯤ ꯂꯩꯕꯥꯛꯀꯤ ꯑꯣꯏꯅ ꯑꯆꯧꯕ ꯀꯨꯝꯍꯩ ꯑꯣꯏꯅ ꯇꯧꯕ ꯍꯧꯔꯦ ꯍꯥꯏꯕꯁꯤ ꯑꯩꯈꯣꯏ ꯆꯩꯊꯥꯔꯣꯜ ꯀꯨꯝꯕꯥꯕꯒꯤ ꯂꯥꯆꯟ ꯑꯃꯗꯒꯤ ꯈꯪꯕ ꯉꯝꯃꯤ꯫ ꯂꯥꯆꯟꯁꯤ ꯑꯩ ꯆꯩꯊꯥꯔꯣꯜ ꯀꯨꯝꯕꯥꯕꯒꯤ ꯂꯥꯆꯟ ꯑꯃ ꯄꯟꯖꯒꯦ꯫ ꯊꯥꯡꯖꯝ ꯎꯔꯥꯕꯒꯤ ꯀꯨꯝ ꯁꯣꯛ 1754 ꯍꯥꯏꯕꯗꯤ ꯑꯩꯈꯣꯏꯒꯤ ꯈ꯭ꯔꯤꯁꯇ ꯀꯨꯝꯖꯥ 1832ꯅꯤ꯫ ꯀꯥꯂꯦꯟ ꯊꯥꯁꯤ ꯂꯩꯄꯥꯛꯄꯣꯛꯄꯅ ꯍꯜꯂꯦ꯫ ꯀꯨꯟꯅꯤ ꯍꯥꯏꯕꯁꯤ 17 ꯖꯨꯟ 1832ꯅꯤ꯫ ꯅꯣꯡꯃꯥꯏꯖꯤꯡꯗ ꯖꯒꯅꯥꯊ ꯈꯦꯇ꯭ꯔꯗꯒꯤ ꯂꯥꯛꯄ ꯄꯥꯟꯗꯥ ꯕꯥꯃꯣꯟꯅ ꯖꯒꯅꯥꯊꯄꯨ ꯁꯥꯕ ꯍꯧꯋꯦ, ꯁꯥꯕ ꯍꯧꯔꯦ꯫ ꯑꯗꯒꯤꯗꯤ 25ꯅꯤ ꯏꯔꯥꯏꯗ, 25ꯅꯤ ꯏꯔꯥꯏꯗ, ꯍꯥꯏꯗꯤ 22nd June 1832ꯗ ꯀꯥꯡꯈꯣꯡ 12 ꯁꯨꯕ ꯁꯥꯕ ꯍꯧꯋꯦ꯫ ꯍꯥꯏꯗꯤ ꯀꯥꯡꯒꯤ ꯀꯥꯡꯈꯣꯡ 12ꯅꯤ꯫ ꯀꯥꯡꯈꯣꯡ 12 ꯄꯥꯟꯕ ꯀꯥꯡꯁꯤ ꯑꯩꯈꯣꯏ ꯌꯥꯝ ꯄꯤꯛꯏꯕ ꯑꯉꯥꯡ ꯑꯣꯏꯔꯤꯉꯩꯗ ꯀꯣꯅꯨꯡ ꯀꯥꯡ ꯍꯥꯏꯔꯒ ꯈꯪꯅꯔꯤꯕ ꯁ꯭ꯔꯤ ꯁ꯭ꯔꯤ ꯒꯣꯕꯤꯟꯗꯖꯤꯒꯤꯗ ꯆꯤꯡꯉꯤꯕ ꯀꯥꯡꯗ ꯑꯩꯈꯣꯏ ꯎꯖꯍꯧꯋꯤ꯫ ꯑꯗꯨ ꯁꯥꯕ ꯍꯧꯋꯦ꯫ ꯎꯗꯤ ꯍꯩꯄꯣꯛꯇꯒꯤ ꯍꯩꯅꯧ ꯌꯥꯜꯂꯦ꯫ ꯑꯗꯩꯗꯤ ꯏꯉꯦꯟ ꯊꯥꯗꯤ, ꯏꯉꯦꯟ ꯍꯥꯏꯁꯤ ꯑꯩꯈꯣꯏꯒꯤ ꯀꯩꯅꯣꯅꯤ, ꯖꯨꯂꯥꯏꯒꯤ 27ꯅꯤ, ꯖꯨꯟꯒꯤ 27ꯅꯤ, 1832ꯒꯤ ꯏꯔꯥꯏꯅ ꯍꯜꯂꯦ꯫ ꯑꯗꯨ ꯅꯨꯃꯤꯠꯇ ꯖꯒꯅꯥꯊ ꯖꯤꯕꯅꯥꯁ ꯇꯧꯋꯦ, ꯍꯥꯏꯗꯤ ꯃꯟꯗꯤꯔꯗ ꯂꯦꯡꯁꯤꯟꯗꯅ ꯃꯥ ꯀꯩꯅꯣꯅꯤ, ꯄꯨꯖꯥ ꯇꯧꯕ ꯍꯧꯋꯦ ꯍꯥꯏꯕꯅꯤ꯫ ꯊꯋꯥꯏ ꯍꯥꯞꯇꯅ ꯄꯨꯖꯥ ꯇꯧꯕ ꯍꯧꯋꯦ ꯍꯥꯏꯕꯅꯤ꯫ ꯅꯤꯅꯤ ꯊꯥꯡꯖꯗ, ꯅꯤꯅꯤ ꯍꯥꯏꯗꯤ ꯃꯁꯤꯅ 28, 1932ꯅꯤ꯫ ꯁꯤꯗꯅ ꯔꯊ ꯖꯥꯇ꯭ꯔꯥ ꯆꯤꯡꯕ ꯍꯧꯋꯦ꯫ ꯀꯥꯡꯈꯣꯡꯅ ꯇꯛꯈꯥꯏꯗꯨꯅ ꯅꯤꯡꯊꯧꯖꯝ ꯑꯕꯨꯡꯇꯣꯟ ꯁꯤꯐꯥꯏ ꯈꯟꯕ ꯁꯤꯌꯦ꯫ ꯃꯇꯝꯗꯨꯗ ꯃꯤꯁꯤ ꯂꯩꯕꯥꯛ ꯅꯤꯡꯊꯧꯅ ꯇꯧꯕꯅꯤꯅ ꯃꯤ ꯌꯥꯝꯅ ꯇꯤꯜꯂꯝꯒꯅꯤ, ꯆꯤꯛꯅ ꯆꯥꯏꯅ ꯉꯝꯗꯅ ꯇꯤꯜꯂꯝꯒꯅꯤ ꯍꯥꯏꯅ ꯊꯥꯖꯩ꯫ ꯀ꯭ꯔꯤꯛ ꯀ꯭ꯔꯤꯛ ꯏꯟꯅꯗꯅ ꯇꯤꯜꯂꯝꯒꯅꯤ꯫ ꯃꯗꯩꯗ ꯑꯩꯈꯣꯏꯒꯤ ꯀꯥꯡꯒꯤ ꯀꯥꯡꯈꯣꯡꯅ ꯇꯛꯈꯥꯏꯗꯅ ꯅꯤꯡꯊꯧꯖꯝ ꯑꯕꯨꯡꯉꯣꯇꯣꯟ ꯀꯧꯕ ꯁꯤꯐꯥꯏ ꯑꯃ ꯁꯤꯌꯦ ꯍꯥꯏꯗꯅ ꯂꯥꯆꯟ ꯄꯤꯔꯝꯃꯤꯁꯤꯅꯗꯤ ꯃꯁꯤꯅꯤ꯫ ꯃꯁꯤꯗꯒꯤ ꯑꯩꯈꯣꯏꯅ ꯃꯌꯦꯛ ꯁꯦꯡꯅ ꯈꯪꯕ ꯉꯝꯂꯤꯕꯁꯤ, ꯉꯁꯤ ꯑꯩꯈꯣꯏꯅ ꯀꯣꯅꯨꯡ ꯀꯥꯡ ꯆꯤꯡꯕ ꯍꯥꯏꯅ ꯈꯪꯅꯗꯨꯅ ꯉꯁꯤ ꯐꯥꯎꯕꯗꯁꯨ ꯃꯅꯤꯄꯨꯔ ꯁꯅꯥ ꯀꯣꯅꯨꯡꯒꯤ ꯁ꯭ꯔꯤ ꯁ꯭ꯔꯤ ꯒꯣꯕꯤꯟꯗꯖꯤꯒꯤꯗꯒꯤ ꯆꯍꯤ ꯈꯨꯗꯤꯡ ꯃꯩꯇꯩ ꯂꯩꯄꯥꯛꯀꯤ ꯑꯣꯏꯅ ꯀꯥꯡ ꯆꯤꯡꯕꯒꯤ ꯀꯨꯝꯍꯩ ꯄꯥꯡꯊꯣꯛꯂꯛꯂꯤꯕ ꯑꯁꯤ ꯃꯩꯗꯤꯡꯉꯨ ꯒꯝꯚꯤꯔ ꯁꯤꯡꯍ ꯃꯇꯝꯗꯒꯤ ꯍꯧꯗꯣꯔꯛꯈꯤꯕꯅꯤ ꯍꯥꯏꯕꯁꯤꯅꯤ꯫ ꯑꯗꯨꯒ ꯃꯗꯨꯒ ꯏꯔꯣꯏ ꯂꯣꯏꯅꯅ ꯃꯅꯤꯄꯨꯔ ꯇꯝꯄꯥꯛꯂꯝꯒꯤ ꯂꯩꯀꯥꯏ ꯈꯨꯡꯒꯪꯁꯤꯡꯗ ꯂꯩꯕ ꯁ꯭ꯔꯤ ꯔꯥꯙꯥ ꯀ꯭ꯔꯤꯁꯅꯒꯤ ꯂꯥꯏꯁꯪꯁꯤꯡꯗꯒꯤꯁꯨ ꯁ꯭ꯔꯤ ꯁ꯭ꯔꯤ ꯖꯒꯅꯥꯊ, ꯕꯂꯚꯗ꯭ꯔ, ꯁꯨꯚꯗ꯭ꯔꯥ ꯑꯍꯨꯝ ꯂꯦꯡꯊꯣꯛꯇꯨꯅ ꯀꯥꯡ ꯆꯤꯡꯕꯒꯤ ꯀꯨꯝꯍꯩ ꯄꯥꯛ ꯁꯟꯅ ꯄꯥꯡꯊꯣꯛꯄ ꯆꯠꯅꯔꯛꯈꯤꯕ ꯑꯣꯏꯒꯅꯤ ꯍꯥꯏꯅꯁꯨ ꯂꯧꯕ ꯌꯥꯒꯅꯤ꯫ ꯃꯁꯤ ꯑꯩꯈꯣꯏ ꯈꯨꯜꯂꯛ ꯏꯔꯛꯀꯤ ꯀꯥꯡꯗꯗꯤ ꯁꯨꯞꯅꯒꯤ, ꯃꯁꯤꯗꯤ ꯀꯥꯡ ꯆꯥꯎꯕ ꯄꯤꯛꯄꯒꯤ ꯚꯥꯞꯇ ꯂꯩꯔꯦ꯫ ꯃꯨꯔꯇꯤ ꯑꯍꯨꯝꯃꯛ ꯍꯥꯞꯇꯅ ꯆꯤꯡꯕꯁꯨ ꯌꯥꯎꯏ, ꯑꯗꯨꯒ ꯖꯒꯅꯥꯊꯀꯤ ꯃꯨꯔꯇꯤ ꯈꯛꯇꯪ ꯍꯥꯞꯄꯒ ꯆꯤꯡꯕ ꯀꯥꯡꯁꯨ ꯑꯗꯨꯝ ꯌꯥꯎꯏ꯫ ꯑꯩꯈꯣꯏ ꯑꯍꯨꯝꯃꯛ ꯄꯨꯊꯣꯛꯀꯗꯕꯅꯤ ꯍꯥꯏꯕꯗꯤ ꯅꯠꯇꯦ꯫ ꯑꯩꯈꯣꯏ ꯈꯦꯇ꯭ꯔꯒꯤꯒꯨꯝꯅ ꯃꯅꯤꯄꯨꯔꯗꯗꯤ ꯇꯣꯉꯥꯟ ꯇꯣꯉꯥꯟꯕ ꯑꯍꯨꯝꯃꯛꯀꯤ ꯁ꯭ꯔꯤ ꯁ꯭ꯔꯤ ꯖꯒꯅꯥꯊ, ꯑꯗꯒꯤ ꯃꯌꯥꯝꯕꯨꯡ ꯏꯕꯨꯡꯉꯣ ꯕꯂꯚꯗ꯭ꯔ, ꯑꯗꯒꯤ ꯃꯆꯟ ꯏꯕꯦꯝꯃ ꯁꯨꯚꯗ꯭ꯔꯥꯒꯤ ꯇꯣꯉꯥꯟ ꯇꯣꯉꯥꯟꯕ ꯔꯊ ꯑꯍꯨꯝ ꯆꯤꯡꯕꯗꯨ ꯅꯠꯇꯦ꯫ ꯑꯩꯈꯣꯏꯒꯤꯗꯤ ꯀꯥꯡ ꯔꯊ ꯑꯃꯈꯛꯇꯗ ꯍꯥꯞꯄꯒ ꯄꯨꯂꯞ ꯆꯤꯡꯕꯅꯤ꯫ ꯑꯗꯣ ꯃꯁꯤ ꯃꯅꯤꯄꯨꯔꯒꯤ ꯑꯣꯏꯅꯗꯤ ꯖꯒꯅꯥꯊ ꯈꯛꯇꯪ ꯍꯥꯞꯄꯒ ꯆꯤꯡꯕ ꯀꯥꯡ ꯃꯆꯥꯁꯤꯡꯁꯨ ꯃꯌꯥꯝ ꯑꯃ ꯌꯥꯎꯏ꯫ ꯑꯃꯔꯣꯝꯗ ꯃꯩꯗꯤꯡꯉꯨ ꯒꯝꯚꯤꯔ ꯁꯤꯡꯍ ꯁꯅꯥ ꯍꯥꯛꯇꯛꯇ ꯃꯩꯇ꯭ꯔꯕꯥꯛ ꯍꯥꯏꯕꯗꯤ ꯃꯅꯤꯄꯨꯔꯗ ꯔꯊ ꯖꯥꯇ꯭ꯔꯥ ꯀꯥꯡ ꯆꯤꯡꯕꯒꯤ ꯀꯨꯝꯍꯩ ꯍꯧꯗꯣꯔꯛꯈꯤꯕꯗꯨ ꯀꯔꯤ ꯀꯔꯝꯕ ꯏꯊꯤꯜꯗꯒꯤ ꯑꯣꯏꯔꯝꯒꯅꯤ ꯍꯥꯏꯕ ꯌꯦꯡꯕ ꯇꯥꯔꯕꯗꯤ ꯆꯩꯊꯥꯂꯣꯜ ꯀꯨꯝꯕꯥꯕꯒꯤ ꯂꯥꯆꯟ ꯑꯃꯗ ꯌꯦꯡꯉꯒ ꯂꯥꯏꯅ ꯈꯪꯕ ꯉꯝꯃꯤ꯫ ꯀꯩꯅꯣꯗ ꯃꯁꯤ ꯒꯝꯚꯤꯔ ꯁꯤꯡꯍ ꯃꯍꯥꯔꯥꯖꯒꯤ ꯃꯇꯝꯗ ꯀꯥꯡ ꯆꯤꯡꯕ ꯍꯧꯗꯣꯛꯈꯤꯕꯁꯦ, ꯑꯁ, ꯑꯩꯈꯣꯏꯁꯨ ꯕꯩꯁꯅꯕꯅꯤ, ꯄꯨꯔꯤꯗ ꯇꯧꯕꯗꯧꯅ ꯑꯩꯈꯣꯏꯁꯨ ꯀꯥꯡ ꯆꯤꯡꯒꯗꯕꯅꯤ ꯀꯥꯏꯅ, ꯅꯤꯡꯊꯧꯅꯤ ꯉꯝꯃꯤ ꯀꯥꯏꯅ ꯍꯦꯛꯇ ꯍꯧꯗꯣꯛꯈꯤꯕ ꯅꯠꯇꯕ ꯃꯥꯟꯕꯒꯤ ꯊꯧꯗꯣꯛ ꯑꯃꯈꯛ ꯑꯩꯈꯣꯏ ꯌꯥꯎꯔꯤ꯫ ꯃꯁꯤ ꯑꯩ ꯄꯟꯖꯒꯦ, ꯆꯩꯊꯥꯔꯣꯟ ꯀꯨꯝꯕꯥꯕꯒꯤ ꯂꯥꯆꯟꯅꯤ꯫ ꯊꯤꯌꯥꯝ ꯑꯅꯁꯇ꯭ꯔꯥꯝꯒꯤ ꯀꯨꯝ ꯁꯣꯛ 1751, ꯍꯥꯏꯕꯗꯤ ꯏꯪ ꯀꯨꯝꯖꯥ 1829ꯅꯤ꯫ ꯀꯥꯂꯦꯟ ꯊꯥꯗꯤ ꯅꯤꯡꯊꯧꯀꯥꯕꯅ ꯍꯜꯂꯦ꯫ ꯑꯩꯈꯣꯏꯒꯤ 22ꯅꯤ ꯍꯥꯏꯕꯁꯤ ꯖꯨꯟꯒꯤ 22nd June 1829ꯅꯤ꯫ ꯅꯤꯡꯊꯧꯀꯥꯕꯗ ꯁ꯭ꯔꯤꯖꯨꯠ ꯃꯍꯥꯔꯥꯖ ꯁꯤꯂꯣꯠꯇ, ꯍꯥꯏꯗꯤ ꯉꯁꯤ ꯕꯪꯒ꯭ꯂꯥꯗꯦꯁꯀꯤ ꯑꯩꯈꯣꯏꯅ ꯁꯤꯂꯦꯠ ꯍꯥꯏꯔ ꯈꯪꯅꯔꯤꯕꯁꯤꯅꯤ, ꯁꯥꯍꯦꯕꯅ ꯈꯥꯍꯤ ꯅꯥꯞꯄ ꯉꯝꯗ꯭ꯔꯦ ꯍꯥꯏꯅ ꯇꯥꯛꯇꯨꯅ ꯂꯥꯟ ꯆꯠꯄ ꯆꯪꯈꯤꯌꯦ꯫ ꯍꯥꯏꯕꯗꯤ ꯑꯩꯈꯣꯏꯒꯤ ꯕ꯭ꯔꯤꯇꯤꯁꯁꯤꯡꯅ ꯈꯥꯍꯤ ꯍꯥꯏꯕꯗꯤ ꯈꯥꯁꯤꯌꯥꯁꯤꯡꯅꯤ, ꯈꯥꯁꯤꯌꯥꯁꯤꯡ ꯂꯥꯛꯁꯤꯟꯕ ꯉꯝꯗ꯭ꯔꯦ ꯍꯥꯏꯗꯅ ꯍꯥꯏꯔꯛꯄꯗꯒꯤ ꯂꯥꯟ ꯄꯥꯡꯕ ꯆꯠꯈꯤꯕꯅꯤ꯫ ꯅꯕꯥꯕ ꯒꯣꯚꯔꯅꯔ ꯏꯁꯀꯥ, ꯁꯤꯗꯁꯨ ꯌꯦꯡꯕꯤꯌꯨ, ꯏꯁꯀꯣꯠꯄꯨꯅꯤ ꯏꯁꯀꯥ ꯍꯥꯏꯔꯤꯁꯦ, ꯃꯩꯇꯩ ꯑꯍꯜ ꯂꯃꯟꯁꯤꯡꯅ ꯏꯁꯀꯣꯠ, ꯃꯣꯏꯅ ꯏꯁꯀꯣꯠ ꯍꯥꯏꯕ ꯍꯩꯇꯕꯒꯤ ꯅꯠꯇꯕ, ꯑꯩꯈꯣꯏꯒꯤ ꯏꯁꯀꯣꯠ ꯍꯥꯏꯁꯦ ꯃꯅꯥ ꯃꯁꯤꯡꯗꯁꯨ ꯆꯥꯅꯅꯕ ꯑꯩꯈꯣꯏꯒꯤ ꯑꯃ ꯂꯩꯔꯤ, ꯑꯗꯨꯝ ꯍꯥꯏꯅꯔꯤ꯫ ꯑꯗꯣ ꯃꯥꯅ ꯏꯁꯀꯥ ꯍꯥꯏꯔꯤꯁꯦ, ꯏꯁꯀꯥ ꯁꯥꯍꯦꯕꯅ ꯇꯨꯔꯦꯟ ꯃꯄꯥꯟ ꯇꯥꯟꯅ ꯊꯣꯛꯇꯨꯅ ꯁ꯭ꯔꯤ ꯃꯍꯥꯔꯥꯖꯄꯨ ꯑꯣꯛꯂꯝꯃꯦ꯫ ꯁ꯭ꯔꯤꯖꯨꯠ ꯃꯍꯥꯔꯥꯖꯅ ꯁꯥꯍꯦꯕꯀ ꯂꯣꯏꯅꯅ ꯈꯥꯍꯤ ꯅꯥꯞꯄ ꯆꯠꯂꯦ꯫ ꯇꯦꯈꯥꯎ ꯂꯩꯄꯥꯛꯇ ꯁꯥꯍꯦꯕꯅ ꯁꯦꯝꯄ ꯁꯤꯐꯥꯏꯒ ꯃꯩꯇꯩꯒꯤ ꯁꯤꯐꯥꯏꯒ ꯂꯝ ꯌꯦꯟꯅꯅ ꯂꯥꯟ ꯆꯪꯍꯜꯂꯦ꯫ ꯃꯩꯇꯩ ꯁꯤꯐꯥꯏꯅ ꯍꯥꯟꯅ ꯈꯨꯟ ꯊꯨꯒꯥꯏꯌꯦ꯫ ꯈꯥꯍꯤ ꯅꯤꯡꯊꯧ ꯐꯥꯗꯨꯅ ꯁꯥꯍꯦꯕꯇ ꯄꯤꯔꯝꯃꯦ꯫ ꯃꯨꯁꯜꯃꯥꯟꯒꯤ ꯂꯥꯏꯒꯤ ꯀꯨꯝꯍꯩꯒ, ꯃꯨꯁꯜꯃꯥꯟꯒꯤ ꯂꯥꯏꯒꯤ ꯀꯨꯝꯍꯩ ꯍꯥꯏꯁꯦ ꯃꯍꯔꯝꯒꯤ ꯄ꯭ꯔꯣꯁꯦꯁꯟꯕꯨꯅꯤ꯫ ꯔꯊ ꯖꯥꯇ꯭ꯔꯥꯒ ꯐꯥꯡꯅꯔꯛꯇꯨꯅ ꯈꯠꯅꯔꯛꯄꯗ ꯃꯨꯁꯜꯃꯥꯟꯅ ꯍꯥꯟꯅ ꯇꯧꯍꯜꯂꯣ ꯍꯥꯏꯅ ꯁꯥꯍꯦꯕꯅ ꯍꯥꯏꯔꯝꯂꯕꯕꯨ, ꯁ꯭ꯔꯤꯖꯨꯠ ꯃꯍꯥꯔꯥꯖꯅ ꯑꯩꯅ ꯍꯥꯟꯅ ꯇꯧꯒꯅꯤ ꯍꯥꯏꯗꯨꯅ ꯍꯤꯟꯗꯨ ꯄꯨꯝꯅꯃꯛꯀ ꯂꯣꯏꯅꯅ ꯔꯊ ꯖꯥꯇ꯭ꯔꯥꯒꯤ ꯅꯨꯃꯤꯠ ꯀꯥꯏꯗꯅ ꯇꯧꯔꯕꯗ ꯁꯤꯂꯣꯠꯕꯥꯁꯤ ꯄꯆꯤꯝꯒꯤ ꯁꯤꯐꯥꯏ ꯄꯨꯝꯅꯃꯛꯅ ꯁ꯭ꯔꯤꯖꯨꯠ ꯃꯍꯥꯔꯥꯖꯕꯨ ꯙꯔꯃ ꯉꯥꯛꯑꯦ ꯍꯥꯏꯗꯨꯅ ꯊꯥꯒꯠꯅꯩꯌꯦ꯫ ꯍꯥꯏꯔꯤꯕ ꯆꯩꯊꯥꯔꯣꯟ ꯀꯨꯝꯕꯥꯕꯒꯤ ꯑꯦꯟꯇ꯭ꯔꯤꯁꯤ ꯃꯄꯥꯟ ꯂꯝꯗ ꯐꯣꯡꯕ ꯑꯩꯈꯣꯏꯒꯤ ꯁꯤꯂꯦꯇꯦꯔ ꯏꯇꯤꯕ꯭ꯔꯤꯠꯇ ꯀ ꯍꯥꯏꯕ ꯂꯥꯏꯔꯤꯛꯁꯤꯗꯩꯁꯤꯗꯗꯤ ꯌꯥꯝꯅ ꯃꯗꯨꯒꯤ ꯊꯧꯗꯣꯛꯀꯤ ꯌꯥꯝ ꯁꯨꯒꯥꯏꯅ ꯏꯕꯖꯥꯠꯅꯤ꯫ ꯆꯩꯊꯥꯔꯣꯟ ꯀꯨꯝꯕꯥꯕꯗ ꯌꯥꯎꯔꯤꯕꯁꯤꯗꯤ ꯈꯖꯤꯛꯇꯅꯤ꯫ ꯃꯊꯛꯀꯤ ꯊꯧꯗꯣꯛ ꯑꯁꯤꯗꯒꯤ ꯃꯩꯗꯤꯡꯉꯨ ꯒꯝꯚꯤꯔ ꯁꯤꯡꯍꯒꯤ ꯋꯥꯈꯜꯗ, ꯍꯥꯏꯗꯤ ꯃꯥꯅ ꯁꯤꯂꯦꯠꯇ ꯀꯥꯡ ꯆꯤꯡꯕꯒ ꯇꯧꯕ ꯃꯌꯥꯝ ꯍꯔꯥꯎ ꯇꯌꯥꯝꯗꯅ ꯇꯧꯕꯗꯨꯗ, ꯃꯗꯩꯗ ꯃꯁꯤꯗꯤ ꯑꯩꯈꯣꯏ ꯃꯅꯤꯄꯨꯔꯗꯁꯨ ꯍꯧꯗꯣꯛꯄ ꯌꯥꯏꯅ ꯂꯩꯕꯥꯛꯀꯤ ꯀꯨꯝꯍꯩ ꯑꯣꯏꯅ ꯍꯥꯏꯅ ꯃꯅꯤꯄꯨꯔꯗꯁꯨ ꯂꯩꯕꯥꯛꯀꯤ ꯑꯣꯏꯅ ꯔꯊ ꯖꯥꯇ꯭ꯔꯥ ꯀꯥꯡ ꯆꯤꯡꯕꯒꯤ ꯀꯨꯝꯍꯩ ꯍꯧꯗꯣꯛꯅꯤꯡꯕꯒꯤ ꯋꯥꯈꯜ ꯄꯣꯛꯂꯝꯈꯤꯕ ꯌꯥꯏ ꯍꯥꯏꯕꯁꯦ꯫ ꯑꯗꯨ ꯄꯣꯛꯂꯛꯈꯤꯕꯗꯒꯤ ꯃꯅꯤꯄꯨꯔꯗ ꯀꯥꯡ ꯆꯤꯡꯕ ꯍꯧꯗꯣꯔꯛꯈꯤꯕꯅꯤ ꯍꯥꯏꯕꯁꯤ ꯑꯩꯈꯣꯏ ꯂꯧꯕ ꯌꯥꯕ ꯋꯥꯐꯝ ꯑꯃꯅꯤ ꯍꯥꯏꯅ ꯑꯩꯍꯥꯛꯇꯤ ꯍꯥꯏꯖꯅꯤꯡꯏ꯫ ꯑꯃꯕꯨ ꯑꯣꯏꯔꯕꯁꯨ, ꯑꯃꯕꯨ ꯑꯣꯏꯔꯕꯁꯨ, ꯏꯔꯝꯗꯝ ꯃꯅꯤꯄꯨꯔ ꯑꯁꯤꯗ ꯃꯅꯤꯄꯨꯔꯤ ꯕꯩꯁꯅꯕꯁꯤꯡꯅ ꯄꯥꯡꯊꯣꯛꯄ ꯀꯨꯝꯒꯤ ꯑꯃꯒꯤ ꯔꯊ ꯖꯥꯇ꯭ꯔꯥ ꯀꯥꯡ ꯆꯤꯡꯕ ꯊꯧꯔꯝꯁꯤ ꯍꯥꯟꯅꯗꯤ ꯃꯈꯜ ꯑꯍꯨꯝ ꯊꯣꯛꯅ ꯈꯥꯏꯗꯣꯛꯄ ꯌꯥꯔꯝꯃꯤ, ꯑꯗꯣ ꯍꯧꯖꯤꯛꯇꯤ ꯃꯈꯜ ꯃꯔꯤ ꯁꯨꯅ ꯈꯥꯏꯗꯣꯛꯄ ꯇꯥꯔꯦ꯫ ꯑꯍꯥꯟꯕꯗ ꯆꯥꯛꯆꯥ ꯃꯥꯡꯗ ꯆꯤꯡꯕ ꯁ꯭ꯔꯤ ꯁ꯭ꯔꯤ ꯕꯤꯖꯣꯏ ꯒꯣꯕꯤꯟꯗꯒꯤ ꯀꯥꯡ, ꯍꯥꯏꯗꯤ ꯁꯒꯣꯜꯕꯟ ꯕꯤꯖꯣꯏ ꯒꯣꯕꯤꯟꯗ ꯂꯩꯔꯤꯕ ꯁ꯭ꯔꯤ ꯁ꯭ꯔꯤ ꯕꯤꯖꯣꯏ ꯒꯣꯕꯤꯟꯗꯒꯤ ꯀꯥꯡꯗꯤ ꯑꯩꯈꯣꯏ ꯆꯥꯛꯆꯥ ꯃꯥꯡꯗ ꯆꯤꯡꯏ꯫ ꯃꯁꯤꯒꯤ ꯃꯔꯝꯁꯤ ꯑꯩꯍꯥꯛꯅ ꯉꯁꯤ ꯄꯟꯖꯔꯤꯕ, ꯍꯥꯏꯖꯔꯤꯕ ꯋꯥꯐꯝꯁꯤ ꯋꯥꯔꯦꯡ ꯑꯃ ꯑꯣꯏꯅ ꯑꯩꯈꯣꯏꯒꯤ ꯄꯥꯎꯆꯦꯗ ꯏꯖꯈꯤꯕ ꯃꯇꯝꯗ ꯑꯩꯈꯣꯏꯒꯤ ꯁꯅꯧꯈꯥꯁꯤꯡ ꯑꯃꯅ ꯊꯧꯒꯜ ꯐꯪꯕꯤꯔꯤꯕ, ꯁꯒꯣꯜꯕꯟꯒꯤ ꯁ꯭ꯔꯤ ꯁ꯭ꯔꯤ ꯕꯤꯖꯣꯏ ꯒꯣꯕꯤꯟꯗ ꯊꯧꯒꯜ ꯐꯪꯕꯤꯔꯤꯕ ꯁꯅꯧꯈꯥꯁꯤꯡ ꯑꯃꯅ ꯑꯩꯈꯣꯏ ꯇꯥꯛꯄꯤꯔꯛꯄꯗ, ꯃꯟꯇ꯭ꯔꯤ ꯑꯣꯏꯕꯅꯤꯅ ꯊꯧꯒꯜ ꯐꯪꯉꯤꯕ ꯂꯥꯏꯕꯨ, ꯃꯟꯇ꯭ꯔꯤ ꯑꯣꯏꯕꯅꯤꯅ ꯁꯣꯝꯗ ꯁ꯭ꯔꯤ ꯁ꯭ꯔꯤ ꯒꯣꯕꯤꯟꯗꯖꯤꯒꯤꯗ ꯆꯣꯡꯕꯗꯨꯁꯨ, ꯆꯤꯡꯕ ꯀꯥꯡꯗꯨꯁꯨ ꯌꯥꯎꯔꯗꯕ ꯌꯥꯗꯕꯅꯤꯅ, ꯌꯥꯎꯗꯕ ꯌꯥꯗꯕꯅꯤꯅ ꯃꯗꯨꯒꯤ ꯃꯃꯥꯡꯗ ꯍꯥꯟꯅ ꯆꯤꯡꯊꯣꯛꯑꯝꯃꯒ ꯒꯣꯕꯤꯟꯗꯖꯤꯒꯤꯗ ꯂꯥꯛꯄꯅꯤ ꯍꯥꯏꯗꯅ ꯇꯥꯛꯄꯤꯔꯛꯏ꯫ ꯃꯗꯨ ꯆꯨꯝꯃꯝꯕꯁꯨ ꯌꯥꯏ꯫ ꯑꯗꯨꯅ ꯁ꯭ꯔꯤ ꯁ꯭ꯔꯤ ꯕꯤꯖꯣꯏ ꯒꯣꯕꯤꯟꯗꯒꯤ ꯀꯥꯡ ꯍꯥꯏꯕ ꯑꯃ ꯂꯩꯔꯦ꯫ ꯑꯅꯤꯁꯨꯕꯗ ꯆꯥꯛꯆꯥ ꯃꯇꯨꯡ ꯅꯨꯡꯊꯤꯜ ꯄꯣꯕꯣꯛꯇ ꯀꯣꯅꯨꯡ ꯀꯥꯡ, ꯍꯥꯏꯗꯤ ꯁ꯭ꯔꯤ ꯁ꯭ꯔꯤ ꯒꯣꯕꯤꯟꯗꯖꯤꯒꯤꯗ ꯆꯤꯡꯉꯤꯕ ꯀꯥꯡꯁꯤ ꯃꯌꯥꯝꯅ ꯂꯩꯕꯥꯛꯁꯤꯗ ꯀꯣꯅꯨꯡ ꯀꯥꯡ ꯍꯥꯏꯔꯒ ꯑꯗꯨꯝ ꯈꯪꯅꯔꯛꯑꯦ꯫ ꯁ꯭ꯔꯤ ꯒꯣꯕꯤꯟꯗꯖꯤꯒꯤ ꯀꯥꯡꯁꯤ ꯃꯁꯤ ꯆꯤꯡꯕ ꯂꯣꯏꯗ꯭ꯔꯤ ꯐꯥꯎꯗꯤ ꯈꯨꯜꯂꯛ ꯏꯔꯛꯀꯤ ꯀꯥꯡ ꯆꯤꯡꯕ ꯇꯧꯍꯩꯗꯦ ꯍꯥꯏꯗꯅ ꯆꯤꯡꯅꯔꯛꯇꯦ, ꯆꯠꯁꯨ ꯆꯠꯅꯔꯛꯇꯦ, ꯉꯁꯤ ꯐꯥꯎꯕꯗꯁꯨ ꯆꯠꯅꯗ꯭ꯔꯤ꯫ ꯑꯩꯈꯣꯏꯒꯤ ꯒꯣꯕꯤꯟꯗꯖꯤꯒꯤ ꯀꯥꯡ ꯆꯤꯡꯕ ꯂꯣꯏꯈ꯭ꯔꯦ ꯍꯥꯏꯔꯕ ꯃꯇꯨꯡꯗ ꯈꯨꯜꯂꯛ ꯏꯔꯛꯀꯤ ꯀꯥꯡ ꯂꯦꯡꯊꯣꯛꯅꯔꯒꯗꯣꯏꯕꯅꯤ꯫ ꯑꯗꯨꯒ ꯑꯍꯨꯝꯁꯨꯕꯗꯅ ꯍꯧꯖꯤꯛꯀꯤ ꯒꯣꯕꯤꯟꯗꯖꯤꯒꯤ ꯀꯥꯡ ꯆꯤꯡꯕ ꯍꯟꯖꯤꯟꯈ꯭ꯔꯕ ꯃꯇꯨꯡꯗ ꯅꯨꯃꯤꯗꯥꯡ ꯐꯥꯎꯕ ꯆꯤꯡꯕ ꯂꯩꯀꯥꯏ ꯈꯨꯡꯒꯪꯒꯤ ꯀꯥꯡ꯫ ꯂꯩꯀꯥꯏ ꯈꯨꯡꯒꯪꯒꯤ ꯀꯥꯡꯁꯤꯗꯤ ꯊꯦꯡꯉꯤꯈꯩ ꯂꯩꯀꯥꯏ ꯆꯥꯎꯔꯦ, ꯌꯥꯝ ꯀꯨꯏꯅ ꯆꯤꯡꯉꯦ꯫ ꯑꯗꯒꯤ ꯂꯩꯀꯥꯏꯗ ꯃꯤꯌꯥꯝꯅ ꯍꯩꯀꯠ ꯂꯩꯀꯠ ꯇꯝꯅꯅꯕꯒꯤꯗꯃꯛꯇ ꯑꯩꯈꯣꯏ ꯖꯒꯅꯥꯊ, ꯁ꯭ꯔꯤ ꯁ꯭ꯔꯤ ꯖꯒꯅꯥꯊ ꯈꯣꯏꯔꯝꯖꯅꯕ ꯑꯩꯈꯣꯏꯒꯤ ꯇꯩꯊꯣꯛ ꯈꯣꯠꯇꯣꯛꯇꯅ, ꯁꯦꯡꯗꯣꯛꯇꯅ, ꯂꯝꯕꯤꯗ ꯉꯥꯏꯗꯅ, ꯍꯩꯀꯠ ꯂꯩꯀꯠ ꯇꯝꯅꯕ ꯉꯥꯏꯗꯅ ꯂꯩꯔꯤꯕ ꯊꯦꯡꯅꯔꯤꯈꯩꯗꯤ ꯃꯥꯅ ꯅꯨꯃꯤꯗꯥꯡ ꯊꯦꯡꯉꯁꯨ ꯆꯤꯡꯗꯣꯔꯤꯕꯅꯤ꯫ ꯃꯗꯨ ꯂꯣꯏꯅ ꯂꯣꯏꯔꯦ ꯍꯥꯏꯔꯀꯥꯟꯗ ꯍꯟꯖꯤꯜꯂꯛꯀꯗꯣꯏꯅꯤ꯫ ꯅꯨꯡꯗꯥꯡ ꯊꯦꯡꯕ ꯉꯟꯕꯒꯤ ꯑꯗꯨ ꯐꯥꯎꯗ ꯂꯣꯏꯁꯤꯟꯗꯕ ꯌꯥꯗꯦ ꯍꯥꯏꯕ ꯂꯩꯇꯦ꯫ ꯑꯗꯨꯒꯤ ꯃꯇꯨꯡꯗꯗꯤ ꯉꯁꯤꯗꯤ ꯏꯁꯀꯣꯟꯒꯤ ꯀꯥꯡ ꯍꯥꯏꯕ ꯑꯃꯃꯨꯛ ꯂꯥꯛꯑꯦ꯫ ꯏꯁꯀꯣꯟꯒꯤ ꯀꯥꯡꯁꯤ ꯑꯩꯍꯥꯛꯅ ꯊꯦꯡꯅꯖꯔꯛꯈꯤꯕꯗ 2001, 2 ꯅꯠꯇ꯭ꯔꯒ 3 ꯑꯗꯨꯋꯥꯏꯗꯒꯤ ꯏꯁꯀꯣꯟꯒꯤ ꯀꯥꯡ ꯇꯣꯉꯥꯟꯅ ꯆꯤꯡꯕ ꯍꯧꯕꯤꯔꯛꯑꯝꯕ ꯌꯥꯏ꯫ ꯀꯩꯅꯣꯗ 20ꯒꯤ ꯑꯗꯨꯋꯥꯏ ꯐꯥꯎꯕꯗꯤ ꯏꯁꯀꯣꯟꯒꯤ ꯚꯛꯇꯁꯤꯡꯁꯨ ꯀꯣꯅꯨꯡ ꯀꯥꯡ ꯆꯤꯡꯗꯅ ꯕꯁꯤꯗꯩꯁꯤꯗ ꯒꯣꯕꯤꯟꯗꯖꯤꯒꯤꯗ ꯂꯥꯛꯑꯒ ꯄꯨꯂꯞ ꯄꯨꯂꯞ ꯇꯧꯗꯅ ꯍꯔꯦ ꯀ꯭ꯔꯤꯁꯅ ꯍꯔꯦ ꯔꯥꯃ ꯍꯔꯦ ꯔꯥꯃ ꯍꯔꯦ ꯀ꯭ꯔꯤꯁꯅ ꯍꯔꯦ ꯀ꯭ꯔꯤꯁꯅ ꯍꯥꯏꯅ ꯇꯧꯗꯅ ꯇꯧꯕꯁꯤ ꯊꯦꯡꯅꯖꯔꯝꯃꯤ꯫ ꯑꯗꯨꯒꯤ ꯃꯇꯨꯡꯗꯒꯤꯗꯤ ꯑꯩꯈꯣꯏ ꯇꯣꯉꯥꯟꯅ ꯏꯁꯀꯣꯟꯒꯤ ꯀꯥꯡꯁꯨ ꯌꯥꯝ ꯆꯥꯎꯅ ꯂꯩꯕꯥꯛꯀꯤ ꯀꯨꯝꯍꯩ ꯑꯃꯒꯨꯝ ꯃꯤꯌꯥꯝꯅ ꯁꯔꯨꯛ ꯌꯥꯅꯕ ꯑꯃ ꯑꯣꯏꯔꯦ꯫ ꯑꯗꯨꯅ ꯍꯧꯖꯤꯛꯇꯤ ꯁ꯭ꯔꯤ ꯁ꯭ꯔꯤ ꯁꯒꯣꯜꯕꯟꯗ ꯂꯩꯔꯤꯕ ꯁ꯭ꯔꯤ ꯁ꯭ꯔꯤ ꯕꯤꯖꯣꯏ ꯒꯣꯕꯤꯟꯗꯒꯤ ꯀꯥꯡ, ꯑꯗꯒꯤ ꯁ꯭ꯔꯤ ꯁ꯭ꯔꯤ ꯒꯣꯕꯤꯟꯗꯖꯤ ꯀꯣꯅꯨꯡ ꯀꯥꯡ ꯍꯥꯏꯔ ꯈꯪꯅꯔꯤꯕ ꯀꯥꯡꯁꯤꯃ, ꯂꯩꯀꯥꯏꯒꯤ ꯈꯨꯜꯂꯛ ꯏꯔꯛꯇ ꯆꯤꯡꯅꯔꯤꯕ ꯀꯥꯡꯁꯤꯃ, ꯑꯗꯒꯤ ꯑꯃꯨꯛ ꯑꯩꯈꯣꯏꯒꯤ ꯏꯁꯀꯣꯟꯒꯤꯗ ꯆꯤꯡꯉꯤꯕ ꯀꯥꯡꯁꯤꯒ, ꯑꯗꯨꯅ ꯀꯥꯡ ꯃꯈꯜꯁꯤ ꯃꯔꯤ ꯂꯩꯔꯦ ꯍꯥꯏꯅ ꯑꯩꯈꯣꯏ ꯃꯅꯤꯄꯨꯔꯁꯤꯗꯩꯗ ꯀꯥꯡ ꯃꯈꯜ ꯃꯔꯤ ꯆꯤꯡꯉꯦ ꯍꯥꯏꯅ ꯑꯩꯈꯣꯏ ꯂꯧꯕ ꯌꯥꯔꯦ꯫ ꯃꯅꯤꯄꯨꯔꯤ ꯕꯩꯁꯅꯕꯁꯤꯡꯅ ꯃꯅꯤꯄꯨꯔꯗ ꯀꯥꯡ ꯆꯤꯡꯕ ꯀꯨꯝꯍꯩꯒꯤ ꯊꯧꯑꯣꯡ ꯃꯈꯜ ꯏꯁꯀꯣꯟꯒꯤ ꯊꯥꯔꯒ ꯃꯔꯤ ꯊꯦꯡꯅꯖꯔꯕꯁꯨ ꯀꯨꯝꯍꯩꯗ ꯁꯔꯨꯛ ꯌꯥꯖꯕꯒꯤ ꯋꯥꯈꯜꯂꯣꯟꯗꯤ ꯑꯃꯒ ꯑꯃꯒ ꯆꯞ ꯃꯥꯟꯅꯩ, ꯈꯦꯟꯅꯕ ꯂꯩꯇꯦ꯫ ꯖꯒꯠꯀꯤ ꯃꯕꯨꯡꯉꯣ ꯁ꯭ꯔꯤ ꯁ꯭ꯔꯤ ꯖꯒꯅꯥꯊꯀꯤ ꯗꯔꯁꯟ ꯐꯪꯖꯗꯨꯅ ꯊꯃꯣꯏ ꯃꯀꯥ ꯂꯥꯝꯅ ꯍꯔꯥꯎ ꯃꯊꯣꯏ ꯀꯥꯖꯕꯅꯤ꯫ ꯏꯕꯨꯡꯉꯣ ꯃꯍꯥꯛꯀꯤ ꯊꯧꯖꯥꯜꯗꯒꯤ ꯇꯥꯏꯕꯪ ꯀꯨꯝꯍꯩ ꯌꯥꯎꯖꯕ ꯐꯪꯖꯕꯒꯤ ꯄꯦꯟꯖꯕ ꯐꯣꯡꯗꯣꯛꯇꯨꯅ ꯏꯕꯨꯡꯉꯣ ꯃꯍꯥꯛꯀꯤ ꯃꯐꯝꯗ ꯌꯥꯏꯐ ꯅꯨꯡꯉꯥꯏ ꯊꯧꯖꯥꯜ ꯄꯨꯕꯤꯅꯕ ꯊꯧꯅꯤꯖꯕꯅꯤ꯫ ꯑꯗꯨꯃꯛꯅ ꯃꯅꯤꯄꯨꯔꯤ ꯚꯛꯇ ꯕꯩꯁꯅꯕꯁꯤꯡꯅ ꯔꯊ ꯖꯥꯇ꯭ꯔꯥ ꯀꯥꯡ ꯆꯤꯡꯕ ꯃꯅꯨꯡꯒꯤ ꯅꯨꯃꯤꯗꯥꯡꯗ ꯏꯕꯨꯡꯉꯣ ꯃꯍꯥꯛꯅ ꯇꯔꯥꯔꯛ ꯁꯥꯏꯑꯣꯟꯕꯤꯗꯨꯅ ꯖꯒꯠꯄꯨ ꯀꯟꯕꯤꯈꯤꯕꯕꯨ ꯁꯩꯊꯥꯗꯨꯅ ꯄꯨꯛꯅꯤꯡ ꯃꯀꯥ ꯂꯥꯝꯅ ꯖꯒꯣꯏ ꯁꯥꯔꯒ ꯖꯩꯗꯦꯕ ꯆꯣꯡꯕ ꯁꯛꯆꯕꯅꯤ꯫ ꯑꯩꯈꯣꯏ ꯖꯩꯗꯦꯕ ꯆꯣꯡꯕꯁꯤ ꯑꯩꯈꯣꯏꯒꯤ ꯗꯁ ꯑꯕꯇꯥꯔꯁꯤ ꯃꯥꯅ ꯊꯥꯗꯅ ꯑꯍꯥꯟꯕꯗ ꯃꯁꯤ ꯁꯥꯡꯗꯣꯛꯈ꯭ꯔꯒꯅꯤ꯫ ꯑꯍꯥꯟꯕꯗꯗꯤ ꯑꯩꯈꯣꯏꯅ ꯈꯪꯖꯔꯛꯄ ꯃꯇꯝꯗꯗꯤ ꯁꯪꯁꯀ꯭ꯔꯤꯠ, ꯁꯨଦ୍ꯙ ꯑꯁꯦꯡꯕ ꯁꯪꯁꯀ꯭ꯔꯤꯠꯇ ꯀꯕꯤ ꯚꯛꯇ ꯀꯕꯤ ꯖꯌꯗꯦꯕꯅ ꯏꯔꯝꯃꯤꯕ, ꯁꯩꯊꯥꯔꯝꯃꯤꯕ ꯄ꯭ꯔꯂꯌ ꯄꯌꯣꯙꯤ ꯖꯂꯦ ꯙ꯭ꯔꯤꯇꯕꯥꯅꯁꯤ ꯕꯦꯗꯝ ꯕꯤꯍꯤꯇꯕꯥ ꯍꯤꯇ꯭ꯔ ꯆꯔꯤꯇ꯭ꯔꯃ ꯈꯦꯗꯝ ꯀꯦꯁꯕ ꯙ꯭ꯔꯤꯇꯃꯤꯅ ꯁꯔꯤꯔ ꯖꯌ ꯖꯒꯗꯤꯁ ꯍꯔꯦ꯫ ꯅꯍꯥꯛꯅ ꯉꯥꯒꯤ ꯁꯛꯇꯝ ꯂꯧꯕꯤꯔꯒ ꯍꯤꯒꯨꯝ ꯄ꯭ꯔꯂꯌꯒꯤ ꯁꯃꯨꯗ꯭ꯔ ꯏꯄꯥꯛꯇ ꯂꯨꯞꯁꯤꯟꯈ꯭ꯔꯕ ꯕꯦꯗ ꯄꯨꯝꯕꯕꯨ ꯀꯟꯕꯤꯈꯤꯕ ꯏꯕꯨꯡꯉꯣ, ꯅꯍꯥꯛꯅ ꯖꯩ ꯑꯣꯏꯕꯤꯌꯨ ꯍꯥꯏꯕꯅꯆꯤꯡꯕ ꯁꯤ ꯑꯩꯈꯣꯏꯒꯤ ꯇꯔꯥꯁꯤ ꯐꯖꯅ ꯁꯪꯁꯀ꯭ꯔꯤꯠꯇ ꯇꯧꯔꯒ ꯈꯨꯕꯥꯛ ꯄ꯭ꯔꯣꯛ ꯄ꯭ꯔꯣꯛ ꯈꯨꯗꯅ, ꯄꯨꯡꯒꯤ ꯇꯥꯟꯊꯥꯗ ꯌꯩꯗꯅ, ꯃꯁꯤ ꯈꯛꯇꯪ ꯇꯧꯈ꯭ꯔꯒ ꯃꯗꯨ ꯂꯣꯏꯈ꯭ꯔꯕ ꯃꯇꯨꯡꯗ ꯑꯩꯈꯣꯏꯒꯤ ꯃꯗꯨ ꯑꯩꯕꯨ ꯀꯩꯅꯣ ꯇꯧꯔꯒ ꯆꯥꯂꯤ ꯁꯥꯕ ꯍꯥꯏꯅ ꯈꯪꯅꯕ ꯑꯃꯨꯛ ꯇꯧꯗꯅ ꯅꯨꯄꯤ ꯃꯆꯥꯁꯤꯡ, ꯃꯧ ꯅꯍꯥꯁꯤꯡ, ꯀꯔꯤꯁꯤꯡ, ꯑꯍꯜ ꯂꯃꯟ ꯄꯨꯝꯅꯃꯛ ꯌꯥꯎꯗꯅ ꯇꯧꯕꯁꯨ ꯇꯧꯔꯝꯃꯤ꯫ ꯃꯗꯨ ꯍꯧꯖꯤꯛꯇꯤ ꯑꯩꯈꯣꯏꯒꯤ ꯖꯣꯏꯗꯦꯕ ꯏꯁꯩ, ꯖꯣꯏꯗꯦꯕ ꯆꯣꯡꯕ ꯍꯥꯏꯁꯤꯗꯩꯁꯤꯗ ꯁꯪꯁꯀ꯭ꯔꯤꯠꯀꯤ ꯗꯁꯥꯕꯇꯥꯔꯁꯤꯗꯤ ꯀꯅꯥꯒꯨꯝꯕ ꯑꯈꯪ ꯑꯍꯩ ꯑꯣꯖꯥ ꯒꯨꯔꯨ ꯑꯃꯅ ꯄꯨꯟꯅ ꯊꯤꯗꯣꯛꯑꯒ ꯑꯗꯨꯒꯤ ꯃꯇꯨꯡꯗ ꯑꯩꯈꯣꯏꯒꯤ ꯀꯩꯅꯣ, ꯆꯨꯝꯅ ꯏꯁꯩ ꯃꯅꯤꯄꯨꯔꯤꯗ ꯌꯥꯝꯅ ꯅꯨꯡꯁꯤꯕ ꯏꯁꯩꯗ ꯁꯛꯅꯕꯗꯧꯅ ꯇꯧꯔꯦ꯫ ꯑꯗꯣ ꯃꯃꯥꯡꯉꯩꯗ ꯍꯥꯟꯅ ꯁꯛꯅꯔꯝꯕ ꯏꯁꯩꯗꯨ ꯃꯑꯣꯡ ꯀꯔꯝꯍꯥꯏꯅ ꯇꯧꯅ ꯁꯛꯅꯔꯝꯒꯦ ꯍꯥꯏꯕꯗꯨ ꯑꯩꯒꯤ ꯏꯌꯥꯝꯕ, ꯑꯩꯕꯨ ꯄꯣꯛꯄꯤꯔꯝꯕ ꯏꯄꯥꯅ ꯃꯁꯥꯒꯤ ꯆꯍꯤ 86, 86 ꯁꯨꯔꯛꯄ ꯃꯇꯝꯗ 2000ꯗ ꯂꯩꯈꯤꯗ꯭ꯔꯕ ꯃꯇꯨꯡꯗ 2021 ꯐꯥꯎꯕꯗꯤ ꯏꯄꯥ ꯁꯛꯅ ꯀꯣꯟꯕꯤꯔꯝꯕ ꯑꯩꯒꯤ ꯏꯌꯥꯝꯕ ꯑꯍꯟꯅ, ꯃꯁꯤ ꯏꯌꯥꯝꯕ ꯑꯍꯟꯁꯤ ꯐꯃꯨꯡꯗ ꯆꯍꯤ 6-7 ꯍꯧꯒꯠ ꯀꯥꯡꯈꯠ ꯉꯝꯗꯅ ꯑꯩꯈꯣꯏꯒꯤ ꯇꯥꯗꯅ ꯂꯩꯕꯤꯔꯝꯕꯅꯤ꯫ ꯑꯗꯨ ꯃꯥꯒꯤ ꯐꯃꯨꯡꯗ ꯌꯥꯝꯅ ꯁꯣꯟꯖꯤꯜꯂꯛꯑꯕ ꯃꯇꯝꯗ ꯑꯩꯅ ꯃꯁꯤꯒꯤꯁꯤ ꯀꯔꯝꯍꯥꯏꯅ ꯁꯛꯄꯅꯣ ꯍꯥꯏꯗꯅ ꯔꯦꯀꯣꯔꯠ ꯇꯧꯁꯤꯟꯖꯍꯧꯕ ꯑꯃ, ꯃꯗꯨꯁꯨ ꯈ꯭ꯋꯥꯏꯒꯤ ꯃꯐꯝꯗ ꯊꯝꯖꯅꯕ ꯊꯧꯔꯥꯡꯖꯔꯤ꯫ ꯑꯗꯨꯅ ꯉꯁꯤꯒꯤꯗꯤ ꯃꯇꯥꯡ ꯑꯁꯤꯗ ꯑꯩꯍꯥꯛꯅ ꯉꯁꯤ ꯃꯅꯤꯄꯨꯔꯗ ꯀꯥꯡ ꯆꯤꯡꯕ ꯔꯊ ꯖꯇ꯭ꯔꯥ ꯁ꯭ꯔꯤ ꯁ꯭ꯔꯤ ꯖꯒꯅꯥꯊꯒꯤ ꯀꯥꯡ ꯆꯤꯡꯕꯒꯤ ꯀꯨꯝꯍꯩ ꯑꯁꯤ ꯀꯔꯝꯍꯥꯏꯅ ꯇꯧꯅ, ꯃꯇꯧ ꯀꯔꯝꯅ ꯂꯥꯛꯈꯤꯕꯅꯣ, ꯍꯧꯗꯣꯔꯛꯈꯤꯕꯅꯣ ꯍꯥꯏꯕꯒꯤ ꯃꯇꯥꯡꯗ ꯊꯝꯖꯕ ꯑꯁꯤ ꯃꯇꯥꯡ ꯑꯁꯤꯗ ꯂꯣꯏꯁꯤꯟꯖꯒꯦ꯫ ꯑꯗꯨꯅ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ ꯇꯥꯕꯤꯔꯤꯕ ꯈ꯭ꯋꯥꯏꯕꯨ ꯑꯃꯨꯛꯀꯁꯨ ꯍꯟꯅ ꯃꯇꯥꯡ ꯑꯁꯤꯗ ꯈꯨꯔꯨꯝꯖꯔꯤ꯫ ꯃꯣꯏ ꯑꯔꯣꯏꯕꯁꯤ ꯀꯥꯏꯗꯅꯣ ꯈꯪꯗꯦ꯫ ꯄꯨꯡꯗꯩ ꯍꯧꯔꯣ, ꯄꯨꯡꯗꯩ ꯍꯧꯔꯣ꯫ ꯑꯅꯤ, ꯀꯨꯟ ꯄꯥꯏꯕꯤ ꯌꯥꯔꯕ? ꯇꯔꯦꯠ, ꯅꯤꯄꯥꯜ, ꯃꯥꯄꯜ, 22ꯒꯨꯝꯕ꯫ 22ꯒꯨꯝꯕ꯫